ꯈꯣꯔꯖꯩꯒꯤ ꯅꯥꯆꯝ presenting to you all The Getaway꯫ The Getaway ꯅꯠꯇ꯭ꯔꯒ ꯑꯜꯐꯥ ꯒꯦꯠꯋꯦ ꯍꯥꯏꯔꯤꯕ ꯐꯤꯂꯝ ꯑꯁꯤ 2017ꯗ ꯔꯤꯂꯤꯁ ꯇꯧꯈꯤꯕ ꯁꯥꯏꯟꯁ ꯐꯤꯛꯁꯟ ꯑꯃꯗꯤ ꯊ꯭ꯔꯤꯂꯔ ꯀꯦꯇꯦꯒꯣꯔꯤꯒꯤ ꯃꯅꯨꯡ ꯆꯜꯂꯤꯕ ꯑꯁꯇ꯭ꯔꯦꯂꯤꯌꯟ ꯃꯨꯚꯤ ꯑꯃꯅꯤ꯫ ꯐꯤꯂꯝ ꯑꯁꯤꯅ ꯐꯪꯈꯤꯕ ꯔꯦꯇꯤꯡꯁꯤꯡꯗꯤ IMDbꯗ 10ꯒꯤ ꯃꯅꯨꯡꯗ 5.4ꯒꯤ ꯔꯦꯇꯤꯡ ꯐꯪꯉꯤ꯫ ꯔꯣꯇꯟ ꯇꯣꯃꯦꯇꯣꯁꯇ 63%ꯒꯤ ꯐ꯭ꯔꯦꯁ ꯑꯣꯏ꯫ ꯐꯤꯂꯝ ꯑꯁꯤꯒꯤ ꯗꯥꯏꯔꯦꯛꯇꯔ ꯖꯣꯟ V ꯁꯣꯇꯣ꯫ ꯃꯔꯨꯑꯣꯏꯕ ꯁꯛꯇꯝ ꯂꯥꯡꯂꯤꯕꯁꯤꯡꯗꯤ ꯐꯤꯂꯝ ꯑꯁꯤꯒꯤ ꯃꯦꯟ ꯄ꯭ꯔꯣꯇꯥꯒꯣꯅꯤꯁ ꯖꯦꯟꯒꯤ ꯁꯛꯇꯝꯗ ꯖꯦꯀ꯭ꯂꯤꯟ ꯃꯦꯀꯦꯟꯖꯤ, ꯖꯦꯟꯒꯤ ꯃꯄꯨꯔꯣꯏꯕ ꯃꯦꯠꯀꯤ ꯁꯛꯇꯝꯗ ꯃꯥꯏꯜꯁ ꯄꯣꯂꯥꯔꯗ, ꯖꯦꯟꯒꯤ ꯃꯆꯥꯅꯨꯄꯥ ꯖꯦꯛꯀꯤ ꯁꯛꯇꯝꯗ ꯔꯤꯌꯥꯟ ꯄꯦꯅꯤꯖꯥ, ꯖꯦꯟꯒꯤ ꯃꯆꯥꯅꯨꯄꯤ ꯁꯃꯟꯊꯥꯒꯤ ꯁꯛꯇꯝꯗ ꯁꯦꯅꯟ ꯕꯦꯔꯤ, ꯔꯦꯛꯀꯤ ꯁꯛꯇꯝꯗ ꯕꯦꯟ ꯃꯣꯠꯂꯤ, ꯔꯨꯠꯀꯤ ꯁꯛꯇꯝꯗ ꯍꯦꯂꯤ ꯃꯦꯛꯑꯦꯜꯍꯤꯅꯤ꯫ ꯐꯔꯦ ꯃꯔꯨꯞꯁꯤꯡ, ꯑꯩ ꯐꯤꯂꯝ ꯑꯁꯤꯒꯤ ꯋꯥꯔꯤ ꯍꯧꯖꯔꯒꯦ꯫ ꯁꯣꯏꯈꯤꯕ ꯂꯥꯟꯈꯤꯕ ꯄꯨꯝꯕ ꯃꯌꯥꯝꯅ ꯉꯥꯛꯄꯤꯅꯕ ꯅꯣꯂꯨꯛꯆꯔꯤ꯫ ꯑꯃꯗꯤ ꯐꯤꯂꯝ ꯑꯁꯤꯒꯤ ꯋꯥꯔꯤꯁꯤ ꯈꯔ ꯀꯣꯛ ꯂꯩꯈꯥꯏꯕ ꯍꯥꯏꯕꯗꯨ ꯑꯣꯏ꯫ ꯃꯔꯝ ꯑꯁꯤꯅ ꯃꯌꯥꯝꯅ ꯋꯥꯔꯤ ꯑꯁꯤꯕꯨ ꯃꯨꯟꯅ ꯇꯥꯕꯤꯌꯨ ꯍꯥꯏꯖꯔꯤ꯫ ꯐꯤꯂꯝ ꯑꯁꯤꯒꯤ ꯑꯍꯥꯟꯕ ꯁꯤꯟꯃꯛꯇꯗ ꯐꯤꯂꯝ ꯑꯁꯤꯒꯤ ꯃꯦꯟ ꯄ꯭ꯔꯣꯇꯥꯒꯣꯅꯤꯁ ꯑꯣꯏꯔꯤꯕ ꯖꯦꯟꯕꯨ ꯎꯠꯂꯤ꯫ ꯃꯇꯝ ꯑꯁꯤꯗ ꯃꯍꯥꯛꯅ ꯃꯈꯨꯠꯇ ꯁ꯭ꯀ꯭ꯔꯨ ꯗ꯭ꯔꯥꯏꯚꯔ ꯑꯃ ꯄꯥꯏꯗꯨꯅ ꯌꯨꯝ ꯑꯃꯗ ꯌꯥꯝꯅ ꯂꯣꯟꯅ ꯆꯪꯁꯤꯜꯂꯛꯂꯤ꯫ ꯃꯍꯥꯛꯅ ꯆꯪꯁꯤꯜꯂꯛꯂꯤꯕ ꯌꯨꯝ ꯑꯁꯤꯒꯤ ꯃꯅꯨꯡꯗ ꯖꯦꯟ ꯃꯁꯥꯃꯛꯀꯤ ꯑꯣꯏꯕ ꯀꯣꯄꯤ ꯑꯃꯒ ꯀꯅꯥꯒꯨꯝꯕ ꯃꯤꯑꯣꯏ ꯈꯔꯒ ꯏꯃꯨꯡꯗ ꯋꯥꯔꯤ ꯁꯥꯗꯨꯅ ꯂꯩꯔꯝꯕ ꯖꯦꯟꯅ ꯎꯔꯝꯃꯤ꯫ ꯃꯁꯤ ꯎꯕꯗ ꯃꯍꯥꯛ ꯌꯥꯝꯅ ꯉꯛꯅ ꯌꯦꯡꯂꯝꯂꯒ ꯌꯨꯝ ꯑꯁꯤꯗꯒꯤ ꯑꯃꯨꯛ ꯂꯣꯟꯅ ꯊꯣꯛꯈ꯭ꯔꯦ꯫ ꯃꯇꯥꯡ ꯑꯁꯤꯗ ꯁꯤꯟ ꯑꯁꯤ ꯀꯠ ꯇꯧꯈ꯭ꯔꯒ ꯍꯞꯇꯥ 3ꯒꯤ ꯃꯃꯥꯡꯒꯤ ꯋꯥꯔꯤꯗ ꯍꯪꯒꯠꯇꯨꯅ ꯑꯩꯈꯣꯏꯗ ꯎꯠꯂꯛꯏ꯫ ꯑꯁꯨꯝꯅ ꯃꯐꯝ ꯑꯁꯤꯗ ꯖꯦꯟ ꯃꯣꯔꯅꯤꯡ ꯋꯥꯀꯤꯡ ꯆꯦꯜꯂꯨꯕꯗꯒꯤ ꯃꯍꯥꯛꯀꯤ ꯃꯌꯨꯝꯗ ꯍꯟꯖꯤꯜꯂꯛꯂꯤ꯫ ꯃꯍꯥꯛꯅ ꯍꯜꯂꯛꯄ ꯃꯇꯝꯗ ꯃꯍꯥꯛꯀꯤ ꯃꯄꯨꯔꯣꯏꯕ ꯃꯦꯠꯅ ꯕ꯭ꯔꯦꯛꯐꯥꯁ ꯁꯦꯝꯗꯨꯅ ꯂꯩꯔꯝꯃꯤ ꯑꯃꯗꯤ ꯃꯍꯥꯛꯀꯤ ꯃꯆꯥꯁꯤꯡꯁꯨ ꯕ꯭ꯔꯦꯛꯐꯥꯁ ꯂꯧꯗꯨꯅ ꯂꯩꯔꯝꯃꯤ꯫ ꯃꯐꯝꯁꯤꯗ ꯖꯦꯟ ꯃꯍꯥꯛꯀꯤ ꯃꯄꯨꯔꯣꯏꯕ ꯑꯃꯗꯤ ꯃꯆꯥꯁꯤꯡꯒ ꯄꯨꯟꯅ ꯌꯥꯝꯅ ꯅꯨꯡꯉꯥꯏꯅ ꯂꯩꯃꯤꯟꯅꯔꯤ ꯍꯥꯏꯕ ꯈꯪꯕ ꯉꯝꯃꯤ꯫ ꯃꯊꯪꯒꯤ ꯁꯤꯟꯗ ꯖꯦꯟ ꯃꯍꯥꯛꯀꯤ ꯂꯦꯕꯇꯨꯗ ꯂꯥꯛꯂꯝꯃꯤ꯫ ꯃꯍꯥꯛꯅ ꯃꯅꯨꯡꯗ ꯆꯪꯂꯛꯄ ꯃꯇꯝꯗ ꯖꯦꯟꯒꯤ ꯑꯦꯁꯤꯁꯇꯦꯟ ꯑꯣꯏꯕ ꯔꯦꯛ ꯀꯧꯕ ꯃꯤꯁꯛ ꯑꯃꯒ ꯗꯣꯀꯤꯟꯁ ꯀꯧꯕ ꯃꯈꯣꯏꯒꯤ ꯄ꯭ꯔꯣꯒ꯭ꯔꯥꯝꯗꯨꯒꯤ ꯍꯦꯗ ꯑꯣꯏꯕ ꯃꯤꯑꯣꯏ ꯑꯃꯒ ꯐꯣꯟꯗ ꯋꯥꯔꯤ ꯁꯥꯟꯅꯔꯝꯃꯤ꯫ ꯗꯣꯀꯤꯟꯁꯅ ꯔꯦꯛ ꯑꯃꯗꯤ ꯖꯦꯟꯗ ꯃꯈꯣꯏ ꯑꯅꯤꯗ ꯄꯤꯈꯤꯕ ꯗꯦꯗꯂꯥꯏꯟ ꯑꯗꯨ ꯍꯦꯟꯗꯣꯛꯂ ꯐꯥꯎꯕꯗ ꯃꯈꯣꯏꯅ ꯇꯦꯂꯤꯄꯣꯔꯇꯤꯡ ꯃꯁꯤꯟ ꯑꯗꯨꯕꯨ ꯃꯄꯨꯡ ꯐꯥꯅ ꯃꯊꯧ ꯇꯧꯕ ꯉꯝꯍꯟꯗꯦ ꯍꯥꯏꯗꯨꯅ ꯆꯩꯔꯛꯂꯝꯃꯤ꯫ ꯑꯁꯨꯝꯅ ꯗꯣꯀꯤꯟꯁꯀꯤ ꯋꯥꯐꯝ ꯑꯁꯤꯗꯒꯤ ꯍꯧꯖꯤꯛ ꯑꯩꯈꯣꯏꯅ ꯂꯦꯕ ꯑꯁꯤꯗ ꯖꯦꯟ ꯑꯃꯗꯤ ꯃꯍꯥꯛꯀꯤ ꯑꯦꯁꯤꯁꯇꯦꯟ ꯔꯦꯛ ꯃꯈꯣꯏ ꯑꯅꯤꯅ ꯇꯦꯂꯤꯄꯣꯔꯇꯤꯡ ꯃꯁꯤꯟ ꯑꯃꯕꯨ ꯌꯥꯝꯅ ꯀꯟꯅ ꯃꯊꯧ ꯇꯧꯍꯟꯅꯕ ꯍꯣꯠꯅꯔꯤ ꯍꯥꯏꯕꯁꯤ ꯈꯪꯕ ꯉꯝꯂꯦ꯫ ꯍꯥꯏꯔꯤꯕ ꯃꯁꯤꯟ ꯑꯁꯤꯕꯨ ꯁꯦꯝꯒꯠꯂꯤꯕꯒꯤ ꯃꯔꯝꯗꯤ ꯑꯩꯈꯣꯏꯒꯤ ꯑꯔꯊ ꯑꯁꯤꯗꯒꯤ ꯄꯦꯔꯦꯂꯦꯜ ꯋꯥꯔꯜꯗ ꯑꯃꯗ ꯄꯣꯠꯁꯛꯁꯤꯡ ꯊꯥꯗꯨꯅ ꯑꯦꯛꯁꯄꯦꯔꯤꯃꯦꯟ ꯇꯧꯅꯕꯒꯤꯗꯃꯛꯇꯅꯤ꯫ ꯃꯇꯥꯡ ꯑꯁꯤꯗ ꯃꯌꯥꯝꯗ ꯀꯔꯤꯒꯨꯝꯕ ꯑꯃꯇꯪ ꯍꯥꯏꯖꯔꯝꯒꯦ꯫ ꯃꯜꯇꯤꯚꯔꯁꯀꯤ ꯑꯣꯏꯕ ꯊꯤꯑꯣꯔꯤ ꯑꯃꯒꯤ ꯃꯇꯨꯡ ꯏꯟꯅ, ꯑꯩꯈꯣꯏꯒꯤ ꯄ꯭ꯂꯥꯅꯦꯠ ꯑꯔꯊ ꯑꯁꯤꯒ ꯃꯁꯛ ꯃꯑꯣꯡ ꯃꯥꯟꯅꯕ ꯄ꯭ꯂꯥꯅꯦꯠ ꯀꯌꯥ ꯃꯜꯇꯤꯚꯔꯁ ꯑꯁꯤꯗ ꯂꯩꯔꯤꯕ ꯌꯨꯅꯤꯚꯔꯁ ꯈꯨꯗꯤꯡꯃꯛꯇ ꯂꯩꯔꯝꯒꯅꯤ ꯍꯥꯏꯕꯁꯤ ꯁꯥꯏꯟꯇꯤꯁꯁꯤꯡꯅ ꯑꯃꯗꯤ ꯁ꯭ꯄꯤꯔꯤꯆꯨꯋꯦꯜꯗ ꯊꯥꯖꯕꯁꯤꯡꯅ ꯄꯤꯅꯕ ꯃꯣꯠꯅꯤ꯫ ꯍꯥꯏꯔꯤꯕ ꯄ꯭ꯂꯥꯅꯦꯠꯁꯤꯡꯗꯨꯗ ꯑꯩꯈꯣꯏ ꯈꯨꯗꯤꯡꯃꯛꯀꯤ ꯑꯣꯏꯕ ꯑꯜꯇꯔꯅꯦꯇꯤꯚ ꯚꯔꯖꯟ ꯑꯃꯃꯝꯁꯨ ꯂꯩꯔꯝꯒꯅꯤ ꯍꯥꯏꯕꯁꯤ ꯁꯥꯏꯟꯇꯤꯁꯁꯤꯡ ꯑꯃꯗꯤ ꯁ꯭ꯄꯤꯔꯤꯆꯨꯋꯦꯜꯗ ꯊꯥꯖꯕꯁꯤꯡꯗꯨꯅ ꯑꯃꯠꯇ ꯑꯣꯏꯅ ꯌꯥꯅꯔꯕ ꯋꯥꯐꯝꯅꯤ꯫ ꯑꯁꯨꯝꯅ ꯍꯥꯏꯔꯤꯕ ꯑꯩꯈꯣꯏꯒꯤ ꯑꯔꯊ ꯑꯁꯤꯒ ꯃꯁꯛ ꯃꯑꯣꯡ ꯃꯥꯟꯅꯕ ꯄ꯭ꯂꯥꯅꯦꯠ ꯑꯗꯨꯗ ꯄꯣꯠꯁꯛꯁꯤꯡ ꯊꯥꯔꯕ ꯇꯨꯡꯗ ꯇꯁꯦꯡꯅ ꯄꯦꯔꯦꯂꯦꯜ ꯌꯨꯅꯤꯚꯔꯁ ꯑꯃ ꯂꯩꯕ꯭ꯔꯥ ꯅꯠꯇ꯭ꯔꯒ ꯂꯩꯇꯕ꯭ꯔꯥ ꯍꯥꯏꯕꯁꯤ ꯈꯪꯗꯣꯛꯅꯕꯒꯤꯗꯃꯛꯇꯅꯤ ꯖꯦꯟ ꯑꯃꯗꯤ ꯔꯦꯛꯅ ꯌꯥꯝꯅ ꯀꯟꯅ ꯍꯣꯠꯅꯔꯤꯕꯁꯤ꯫ ꯔꯦꯛꯅ ꯉꯁꯤꯗꯤ ꯃꯍꯥꯛꯅ ꯑꯅꯧꯕ ꯇꯤ-ꯁꯔꯠ ꯑꯃ ꯂꯤꯠꯂꯛꯏ ꯍꯥꯏꯗꯨꯅ ꯖꯦꯟꯗ ꯎꯠꯂꯝꯃꯤ꯫ ꯖꯦꯟꯅ "ꯅꯪꯒꯤ ꯇꯤ-ꯁꯔꯠꯇꯨ ꯃꯅꯝ ꯌꯥꯝꯅ ꯅꯝꯊꯤ, ꯃꯗꯨ ꯁꯨꯗꯣꯛꯎ" ꯍꯥꯏꯗꯨꯅ ꯃꯈꯣꯏ ꯑꯅꯤ ꯐꯥꯒꯤ ꯇꯧꯅꯔꯝꯃꯤ꯫ ꯃꯇꯨꯡꯗ ꯖꯦꯟꯅ ꯔꯦꯛꯇ ꯄꯦꯔꯥꯃꯤꯇꯔꯁꯤꯡꯗꯨ ꯁꯦꯠ ꯇꯧꯕ ꯂꯣꯏꯔꯕ꯭ꯔꯥ ꯍꯥꯏꯅ ꯍꯪꯂꯛꯏ꯫ ꯔꯦꯛꯅꯁꯨ "ꯂꯣꯏꯔꯦ, ꯑꯗꯨꯕꯨ ꯅꯍꯥꯛꯅ ꯑꯃꯨꯛꯇꯪꯒ ꯆꯦꯛ ꯇꯧ, ꯑꯁꯣꯏ ꯑꯔꯥꯟ ꯌꯥꯎꯔꯝꯂꯕꯗꯤ ꯑꯩꯕꯨ ꯊꯤꯅ ꯉꯥꯡꯕꯤꯔꯛꯀꯅꯤ" ꯍꯥꯏꯅ ꯐꯥꯒꯤ ꯇꯧꯔꯝꯃꯤ꯫ ꯑꯗꯨꯒ ꯁꯦꯝ ꯑꯃꯕꯨ ꯇꯦꯂꯤꯄꯣꯔꯠ ꯇꯧꯍꯟꯅꯕꯒꯤꯗꯃꯛ ꯁꯦꯟꯗꯔꯗ ꯍꯥꯞꯆꯤꯜꯂꯨꯅꯕ ꯖꯦꯟꯅ ꯔꯦꯛꯇ ꯍꯥꯏꯔꯛꯄꯗꯒꯤ ꯔꯦꯛꯅ ꯁꯦꯝ ꯑꯗꯨꯕꯨ ꯁꯦꯟꯗꯔ ꯑꯃꯗ ꯍꯥꯞꯆꯤꯜꯂꯝꯃꯤ꯫ ꯃꯈꯣꯏꯒꯤ ꯂꯦꯕ ꯑꯁꯤꯗ ꯂꯩꯔꯤꯕ ꯆꯦꯝꯕꯔꯁꯤ ꯑꯅꯤꯅꯤ꯫ ꯑꯃꯅ ꯁꯦꯟꯗꯔ, ꯍꯥꯏꯕꯗꯤ ꯄꯣꯠꯆꯩ ꯊꯥꯈꯤꯅꯕ ꯆꯦꯝꯕꯔꯅꯤ, ꯑꯗꯨꯒ ꯑꯃꯅ ꯔꯤꯁꯤꯚꯔꯅꯤ, ꯍꯥꯏꯕꯗꯤ ꯄꯣꯠꯆꯩ ꯐꯪꯐꯝꯅꯤ꯫ ꯁꯦꯝ ꯑꯗꯨꯕꯨ ꯁ꯭ꯀꯦꯟ ꯇꯧꯔꯕ ꯇꯨꯡꯗ 150 ꯄꯦꯇꯥꯋꯥꯠꯁꯀꯤ ꯐ꯭ꯔꯤꯀ꯭ꯋꯦꯟꯁꯤ ꯂꯣꯗ ꯇꯧꯗꯨꯅ ꯁꯦꯝ ꯑꯗꯨꯕꯨ ꯇꯦꯂꯤꯄꯣꯔꯠ ꯇꯧꯅꯕ ꯍꯣꯠꯅꯔꯝꯃꯤ, ꯑꯗꯨꯕꯨ ꯃꯈꯣꯏꯒꯤ ꯑꯦꯛꯁꯄꯦꯔꯤꯃꯦꯟꯠ ꯑꯗꯨ ꯃꯥꯏꯊꯤꯔꯝꯃꯤ꯫ ꯑꯁꯨꯝꯅ ꯖꯦꯟ ꯂꯦꯕꯇꯒꯤ ꯍꯜꯂꯛꯄꯗ ꯌꯥꯝꯅ ꯆꯤꯛꯄ ꯄꯥꯠ ꯑꯃꯒꯤ ꯃꯄꯥꯜꯗ ꯃꯍꯥꯛꯀꯤ ꯃꯄꯨꯔꯣꯏꯕ ꯃꯦꯠꯅ ꯃꯍꯥꯛꯄꯨ ꯉꯥꯏꯔꯝꯕ ꯎꯕꯗꯒꯤ ꯃꯍꯥꯛꯁꯨ ꯃꯦꯠꯀꯤ ꯃꯅꯥꯛꯇ ꯆꯪꯁꯤꯜꯂꯛꯏ ꯑꯃꯗꯤ ꯃꯍꯥꯛꯅ ꯃꯄꯨꯔꯣꯏꯕꯗ ꯑꯁꯨꯝꯅ ꯍꯥꯏꯔꯛꯏ, "ꯉꯁꯤꯗꯤ ꯑꯩꯅ ꯃꯔꯝ ꯑꯣꯏꯔꯒ ꯑꯩꯈꯣꯏꯒꯤ ꯂꯦꯕꯇ ꯄꯣꯛꯈꯥꯏꯔꯝꯒꯗꯧꯔꯦ꯫ ꯗꯣꯀꯤꯟꯁꯅꯁꯨ ꯂꯦꯕꯇꯨ ꯊꯤꯡꯖꯤꯜꯂꯒꯅꯤ ꯍꯥꯏꯍꯧꯏ꯫ ꯑꯩꯍꯥꯛꯅ ꯆꯍꯤ 5 ꯆꯪꯅ ꯌꯥꯝꯅ ꯋꯥꯅ ꯍꯣꯠꯅꯔꯛꯂꯤꯕ ꯄꯨꯝꯕꯁꯤ ꯃꯍꯥꯛꯅ ꯀꯔꯤꯁꯨ ꯈꯟꯗꯦ꯫" ꯃꯇꯝ ꯑꯗꯨꯗ ꯃꯦꯠꯅ ꯅꯍꯥꯛꯀꯤ ꯊꯕꯛꯇꯨꯕꯨ ꯃꯥꯏ ꯄꯥꯛꯂꯔꯣꯏꯗ꯭ꯔꯥ ꯍꯥꯏꯅ ꯍꯪꯂꯛꯏ꯫ ꯃꯗꯨꯗ ꯖꯦꯟꯅ ꯊꯕꯛꯄꯨꯗꯤ ꯃꯥꯏ ꯄꯥꯛꯀꯅꯤ, ꯑꯗꯨꯕꯨ ꯃꯍꯥꯛꯅ ꯄꯤꯔꯤꯕ ꯃꯇꯝꯗꯨ ꯌꯥꯝꯅ ꯇꯦꯟꯃꯜꯂꯤ ꯍꯥꯏꯅ ꯈꯨꯝꯂꯛꯏ꯫ ꯑꯗꯨꯕꯨ ꯖꯦꯟꯕꯨ ꯃꯍꯥꯛꯀꯤ ꯃꯄꯨꯔꯣꯏꯕ ꯃꯦꯠꯅ ꯅꯍꯥꯛꯅ ꯊꯕꯛ ꯑꯗꯨ ꯁꯣꯏꯗꯅ ꯃꯥꯏ ꯄꯥꯛꯀꯅꯤ ꯍꯥꯏꯕ ꯑꯩꯅ ꯊꯥꯖꯩ ꯍꯥꯏꯅ ꯊꯦꯝꯖꯤꯜꯂꯕ ꯇꯨꯡꯗ ꯃꯈꯣꯏ ꯑꯅꯤ ꯍꯔꯥꯎ ꯍꯔꯥꯎ ꯃꯐꯝꯗꯨꯕꯨ ꯑꯦꯟꯖꯣꯏ ꯇꯧꯔꯝꯃꯤ꯫ ꯃꯊꯪꯒꯤ ꯁꯤꯟꯗ ꯔꯦꯛꯅ ꯇꯦꯂꯤꯄꯣꯔꯇꯤꯡ ꯃꯁꯤꯟ ꯑꯗꯨꯕꯨ ꯁꯦꯝꯖꯤꯜꯂꯝꯃꯤ꯫ ꯖꯦꯟꯗꯤ ꯃꯍꯥꯛꯀꯤ ꯃꯊꯧ ꯂꯣꯏꯕꯅ ꯃꯌꯨꯝꯗ ꯍꯜꯂꯛꯂꯝꯃꯤ꯫ ꯖꯦꯟꯅ ꯃꯌꯨꯝ ꯍꯜꯂꯛꯂꯕ ꯇꯨꯡꯗ ꯃꯄꯨꯔꯣꯏꯕꯒ ꯂꯣꯏꯅꯅ ꯅꯨꯡꯁꯤꯅꯅ ꯋꯥꯔꯤ ꯀꯌꯥ ꯁꯥꯟꯅꯖꯔꯝꯃꯤ꯫ ꯖꯦꯟ ꯑꯃꯗꯤ ꯃꯦꯠ ꯂꯨꯍꯣꯡꯗꯨꯅ ꯃꯆꯥ ꯑꯅꯤꯗꯨ ꯐꯥꯎꯕ ꯃꯄꯨꯡ ꯃꯔꯩ ꯐꯥꯔꯕꯅꯤ꯫ ꯑꯗꯨꯕꯨ ꯃꯈꯣꯏ ꯑꯅꯤꯒꯤ ꯃꯔꯛꯇ ꯃꯇꯝ ꯆꯨꯞꯄꯗ ꯑꯃꯅ ꯑꯃꯕꯨ ꯌꯥꯝꯅ ꯊꯃꯣꯏ ꯁꯦꯡꯅ ꯅꯨꯡꯁꯤꯅꯩ ꯍꯥꯏꯕꯁꯤ ꯁꯤꯟ ꯑꯁꯤꯗꯒꯤ ꯑꯩꯈꯣꯏꯅ ꯈꯪꯕ ꯉꯝꯂꯦ꯫ ꯑꯁꯨꯝꯅ ꯅꯨꯃꯤꯠꯇꯨꯒꯤ ꯅꯨꯃꯤꯗꯥꯡꯃꯛꯇꯗ ꯖꯦꯟꯅ ꯃꯥꯒꯤ ꯀꯝꯄ꯭ꯌꯨꯇꯔꯗ ꯚꯤꯗꯤꯑꯣ ꯑꯃ ꯌꯦꯡꯂꯨꯕꯗꯒꯤ ꯃꯈꯣꯏꯅ ꯁꯦꯝꯒꯠꯂꯤꯕ ꯇꯦꯂꯤꯄꯣꯔꯇꯤꯡ ꯃꯦꯁꯤꯟ ꯑꯗꯨꯒꯤ ꯃꯇꯥꯡꯗ ꯑꯅꯧꯕ ꯑꯥꯏꯗꯤꯌꯥ ꯈꯔ ꯐꯪꯕ ꯉꯝꯂꯝꯃꯤ꯫ ꯃꯊꯪꯒꯤ ꯑꯌꯨꯛꯇ ꯂꯦꯕꯇ ꯑꯃꯨꯛꯀ ꯍꯟꯅ ꯇꯦꯂꯤꯄꯣꯔꯇꯦꯁꯟꯒꯤ ꯑꯦꯛꯁꯄꯦꯔꯤꯃꯦꯟꯠ ꯑꯗꯨ ꯇꯧꯅꯕꯒꯤꯗꯃꯛ ꯔꯦꯛ ꯑꯃꯗꯤ ꯖꯦꯟ ꯁꯦꯝ ꯁꯥꯔꯝꯃꯤ꯫ ꯃꯈꯣꯏꯅ ꯃꯃꯥꯡꯒꯤ ꯑꯦꯛꯁꯄꯦꯔꯤꯃꯦꯟꯠꯇ ꯁꯤꯖꯤꯟꯅꯈꯤꯕ ꯁꯦꯝ ꯑꯗꯨꯕꯨ ꯁꯦꯟꯗꯔꯗ ꯑꯃꯨꯛꯀ ꯍꯟꯅ ꯍꯥꯞꯆꯤꯜꯂꯕ ꯇꯨꯡꯗ ꯁꯦꯝ ꯑꯗꯨꯕꯨ ꯁ꯭ꯀꯦꯟ ꯇꯧꯔꯒ 200 ꯄꯦꯇꯥꯋꯥꯠꯁ ꯐꯥꯎꯕ ꯂꯣꯗ ꯇꯧꯅꯕ ꯖꯦꯟꯅ ꯔꯦꯛꯇ ꯍꯥꯏꯔꯛꯏ꯫ ꯔꯦꯛꯅ ꯍꯪꯂꯛꯏ, "ꯅꯍꯥꯛꯄꯨ ꯉꯥꯎꯔꯕ꯭ꯔꯥ? ꯅꯪꯅ ꯂꯦꯕ ꯑꯁꯤꯕꯨ ꯄꯨꯡꯇꯨꯝ ꯇꯨꯝꯍꯜꯂꯒꯦ ꯈꯜꯂꯤꯕ꯭ꯔꯥ?" ꯖꯦꯟꯅ ꯈꯨꯝꯂꯛꯏ, "ꯑꯩꯈꯣꯏꯗ ꯃꯇꯝ ꯂꯩꯇ꯭ꯔꯦ, ꯑꯗꯨꯅ ꯑꯩꯅ ꯍꯥꯏꯔꯤꯕꯁꯤꯃꯛ ꯇꯧ꯫" ꯑꯁꯨꯝꯅ ꯖꯦꯟꯅ ꯍꯥꯏꯕꯒꯤ ꯃꯇꯨꯡ ꯏꯟꯅ ꯔꯦꯛ ꯑꯃꯗꯤ ꯖꯦꯟꯅ 200 ꯄꯦꯇꯥꯋꯥꯠꯁ ꯐꯥꯎꯕꯒꯤ ꯐ꯭ꯔꯤꯀ꯭ꯋꯦꯟꯁꯤ ꯂꯣꯗ ꯇꯧꯔꯝꯃꯤ꯫ ꯑꯗꯨꯕꯨ ꯃꯗꯨꯅꯁꯨ ꯌꯥꯗꯕꯗꯒꯤ ꯃꯈꯣꯏꯅ 350 ꯄꯦꯇꯥꯋꯥꯠꯁꯀꯤ ꯐ꯭ꯔꯤꯀ꯭ꯋꯦꯟꯁꯤ ꯁꯤꯖꯤꯟꯅꯕꯗꯒꯤ ꯁꯦꯟꯗꯔꯗ ꯃꯈꯣꯜ ꯑꯃꯒ ꯂꯣꯏꯅꯅ ꯋꯦꯕ ꯑꯃ ꯊꯥꯗꯣꯔꯛꯂꯤ꯫ ꯃꯈꯣꯏꯅ ꯁꯦꯟꯗꯔ ꯑꯗꯨ ꯍꯥꯡꯗꯣꯛꯇꯨꯅ ꯌꯦꯡꯂꯨꯕ ꯃꯇꯝꯗꯗꯤ ꯃꯈꯣꯏꯅ ꯍꯥꯞꯆꯤꯜꯂꯝꯕ ꯁꯦꯝ ꯑꯗꯨ ꯁꯦꯟꯗꯔꯗ ꯌꯥꯎꯔꯝꯗ꯭ꯔꯦ꯫ ꯖꯦꯟꯅ ꯔꯤꯁꯤꯚꯔꯗꯨ ꯍꯥꯡꯗꯣꯛꯇꯨꯅ ꯌꯦꯡꯂꯨꯕꯗꯁꯨ ꯁꯦꯝ ꯑꯗꯨ ꯌꯥꯎꯔꯝꯗꯕꯁꯤꯗ ꯃꯍꯥꯛꯇꯤ ꯉꯛꯄꯅ ꯂꯣꯏꯈ꯭ꯔꯦ꯫ ꯑꯗꯨꯕꯨ ꯃꯈꯣꯏꯅ ꯅꯍꯥꯟ ꯃꯈꯩ ꯉꯝꯂꯝꯗꯕ ꯊꯕꯛ ꯑꯃ ꯉꯁꯤ ꯉꯝꯕꯁꯤꯗꯗꯤ ꯖꯦꯟ ꯍꯔꯥꯎꯕꯗꯤ ꯄꯣꯛꯂꯝꯃꯤ꯫ ꯃꯊꯪꯒꯤ ꯁꯤꯟꯗ ꯖꯦꯟ ꯃꯄꯨꯔꯣꯏꯕ ꯃꯦꯠꯀ ꯃꯈꯣꯏ ꯑꯅꯤꯅ ꯍꯦꯛ ꯍꯦꯛ ꯐꯝꯃꯤꯟꯅꯕ ꯄꯥꯠ ꯃꯄꯥꯜ ꯑꯗꯨꯗ ꯃꯄꯨꯔꯣꯏꯕ ꯂꯥꯛꯄ ꯉꯥꯏꯗꯨꯅ ꯐꯝꯂꯝꯃꯤ꯫ ꯃꯇꯝꯗꯨꯗ ꯖꯦꯟꯗ ꯃꯄꯨꯔꯣꯏꯕ ꯃꯦꯠꯀꯤ ꯀꯣꯜ ꯑꯃ ꯂꯥꯛꯂꯝꯃꯤ꯫ ꯖꯦꯟꯅ ꯀꯣꯜꯗꯨ ꯄꯥꯏꯈꯠꯇꯨꯅ ꯃꯦꯠꯇ "ꯅꯍꯥꯛ ꯀꯗꯥꯏꯗ ꯂꯩꯕꯒꯦ?" ꯍꯥꯏꯅ ꯍꯪꯉꯤ꯫ ꯃꯗꯨꯒꯤ ꯄꯥꯎꯈꯨꯝ ꯄꯤꯕꯒꯤ ꯃꯍꯨꯠꯇ ꯃꯦꯠꯅ ꯖꯦꯟꯗ "ꯑꯩ ꯅꯍꯥꯛ ꯑꯃꯗꯤ ꯏꯆꯥꯁꯤꯡꯕꯨ ꯌꯥꯝꯅ ꯅꯨꯡꯁꯤ" ꯍꯥꯏꯅ ꯌꯥꯝꯅ ꯋꯥꯕ ꯈꯣꯟꯖꯦꯜ ꯑꯃꯅ ꯍꯥꯏꯔꯛꯏ꯫ ꯃꯁꯤ ꯇꯥꯔꯒ ꯖꯦꯟꯅ ꯌꯥꯝꯅ ꯄꯥꯈꯠꯅ ꯃꯍꯥꯛꯀꯤ ꯒꯥꯔꯤ ꯊꯧꯗꯨꯅ ꯂꯥꯛꯄ ꯃꯇꯝꯗ ꯃꯍꯥꯛꯀꯤ ꯃꯄꯨꯔꯣꯏꯕ ꯃꯦꯠ ꯇ꯭ꯔꯥꯐꯤꯛ ꯑꯦꯛꯁꯤꯗꯦꯟꯠ ꯑꯃꯗ ꯁꯤꯗꯨꯅ ꯂꯩꯔꯝꯈꯤ꯫ ꯃꯄꯨꯔꯣꯏꯕꯅ ꯁꯤꯗꯨꯅ ꯂꯩꯔꯝꯕꯁꯤ ꯎꯕꯗ ꯖꯦꯟ ꯌꯥꯝꯅ ꯃꯊꯃꯣꯏ ꯁꯣꯛꯅ ꯀꯞꯂꯝꯃꯤ꯫ ꯑꯁꯨꯝꯅ ꯃꯄꯨꯔꯣꯏꯕꯅ ꯃꯍꯥꯛ ꯑꯃꯗꯤ ꯃꯆꯥꯁꯤꯡꯕꯨ ꯍꯨꯟꯗꯣꯛꯇꯨꯅ ꯆꯠꯈ꯭ꯔꯕꯗ ꯖꯦꯟ ꯃꯄꯨꯔꯣꯏꯕ ꯃꯦꯠ ꯑꯃꯗꯤ ꯃꯈꯣꯏ ꯑꯅꯤꯅ ꯇꯣꯏꯅ ꯐꯝꯃꯤꯟꯅꯈꯤꯕ ꯄꯥꯠ ꯑꯗꯨꯒꯤ ꯃꯄꯥꯜꯗ ꯃꯆꯥꯁꯤꯡꯒ ꯂꯣꯏꯅꯅ ꯂꯥꯛꯇꯨꯅ ꯃꯦꯠꯀꯤ ꯎꯠ ꯏꯁꯤꯡꯗꯨꯗ ꯍꯩꯊꯔꯝꯃꯤ꯫ ꯃꯄꯨꯔꯣꯏꯕ ꯂꯩꯈꯤꯗꯕꯒꯤ ꯅꯨꯡꯉꯥꯏꯇꯕꯅ ꯖꯦꯟ ꯃꯇꯝ ꯆꯥꯅ ꯃꯆꯥꯁꯤꯡꯒꯤꯗꯃꯛ ꯕ꯭ꯔꯦꯛꯐꯥꯁ ꯁꯦꯝꯕꯤꯕ, ꯃꯆꯥꯁꯤꯡꯕꯨ ꯁ꯭ꯀꯨꯜꯗꯒꯤ ꯂꯧꯕꯤꯔꯨꯕꯅꯆꯤꯡꯕ ꯊꯕꯛ ꯑꯃꯠꯇ ꯃꯄꯨꯡ ꯐꯥꯅ ꯇꯧꯕ ꯉꯝꯂꯝꯗꯦ꯫ ꯃꯔꯝ ꯑꯁꯤꯅ ꯖꯦꯟꯒꯤ ꯃꯆꯦ ꯔꯨꯠꯁꯨ ꯖꯦꯟꯒꯤ ꯃꯅꯥꯛꯇ ꯂꯥꯛꯇꯨꯅ ꯃꯍꯥꯛꯄꯨ ꯍꯧꯈ꯭ꯔꯕ ꯊꯧꯗꯣꯛ ꯄꯨꯝꯕ ꯀꯥꯎꯕ ꯇꯝꯂꯣ, ꯍꯧꯖꯤꯛꯇꯤ ꯅꯍꯥꯛꯁꯨ ꯅꯍꯥꯛꯀꯤ ꯅꯊꯧ ꯄꯨꯝꯕ ꯍꯥꯟꯅꯒꯨꯝ ꯄꯥꯡꯊꯣꯛꯅꯕ ꯍꯣꯠꯅꯔꯣ ꯍꯥꯏꯗꯨꯅ ꯖꯦꯟꯕꯨ ꯊꯦꯝꯖꯤꯟꯕꯤꯔꯝꯃꯤ꯫ ꯑꯗꯨꯕꯨ ꯖꯦꯟꯅ ꯑꯁꯨꯝꯅ ꯈꯨꯝꯂꯛꯏ, "ꯑꯩ ꯃꯍꯥꯛ ꯌꯥꯎꯗꯅ ꯀꯔꯤꯃꯠꯇ ꯇꯧꯕ ꯉꯝꯗ꯭ꯔꯦ꯫ ꯃꯇꯝ ꯆꯨꯞꯄꯗ ꯃꯍꯥꯛꯅ ꯑꯩꯒꯤꯗꯃꯛ ꯑꯃꯗꯤ ꯃꯆꯥꯁꯤꯡꯒꯤꯗꯃꯛ ꯂꯦꯡꯗꯅ ꯂꯦꯞꯄꯤꯔꯝꯕꯅꯤ꯫ ꯃꯍꯥꯛꯅ ꯑꯩꯉꯣꯟꯗ ꯀꯣꯜ ꯇꯧꯔꯛꯇꯨꯅ ꯑꯩꯕꯨ ꯑꯃꯗꯤ ꯃꯆꯥꯁꯤꯡꯕꯨ ꯅꯨꯡꯁꯤ ꯍꯥꯏꯅ ꯏꯐꯝꯗ ꯍꯥꯏꯔꯝꯕꯅꯤ꯫ ꯑꯗꯨꯕꯨ ꯑꯩꯅꯗꯤ ꯃꯥꯕꯨ ꯅꯨꯡꯁꯤ ꯍꯥꯏꯅ ꯃꯉꯣꯟꯗ ꯍꯥꯏꯕ ꯉꯝꯈꯤꯗ꯭ꯔꯦ꯫" ꯑꯁꯨꯝꯅ ꯋꯥꯐꯝꯁꯤꯡꯁꯤ ꯍꯥꯏꯗꯨꯅ ꯖꯦꯟ ꯌꯥꯝꯅ ꯀꯞꯂꯝꯃꯤ꯫ ꯃꯊꯪꯒꯤ ꯁꯤꯟꯗ ꯖꯦꯟ ꯃꯍꯥꯛꯀꯤ ꯀꯥꯗ ꯃꯈꯣꯏꯅ ꯄꯥꯡꯊꯣꯛꯈꯤꯕ ꯑꯦꯛꯁꯄꯦꯔꯤꯃꯦꯟꯠꯁꯤꯡꯗꯨꯒꯤ ꯃꯇꯥꯡꯗ ꯀꯔꯤꯒꯨꯝꯕ ꯈꯔ ꯈꯪꯅꯕ ꯌꯥꯝꯅ ꯀꯟꯅ ꯍꯣꯠꯅꯔꯝꯃꯤ꯫ ꯁꯦꯟꯗꯔꯗꯒꯤ ꯑꯦꯄꯜ ꯃꯥꯡꯈꯤꯕꯒꯤ ꯊꯧꯗꯣꯛꯁꯤꯡꯗꯨ ꯃꯍꯥꯛꯅ ꯌꯥꯝꯅ ꯀꯨꯞꯅ ꯅꯩꯅꯔꯕ ꯇꯨꯡꯗ ꯁꯦꯝ ꯑꯗꯨ ꯄꯦꯔꯦꯂꯦꯜ ꯋꯥꯔꯜꯗ ꯑꯃꯗ ꯌꯧꯈꯤꯕꯅꯤ ꯍꯥꯏꯕꯁꯤ ꯖꯦꯟꯅ ꯈꯪꯂꯛꯄꯗꯒꯤ ꯃꯍꯥꯛ ꯔꯦꯛꯇ ꯀꯣꯜ ꯇꯧꯔꯛꯇꯨꯅ ꯂꯦꯕꯇ ꯄꯨꯡ 10ꯗ ꯃꯈꯣꯏ ꯑꯅꯤ ꯊꯦꯡꯅꯁꯤ ꯍꯥꯏꯅ ꯍꯥꯏꯔꯝꯃꯤ꯫ ꯂꯦꯕꯇꯁꯨ ꯖꯦꯟꯅ ꯔꯦꯛꯇ ꯁꯦꯝ ꯑꯗꯨ ꯄꯦꯔꯦꯂꯦꯜ ꯋꯥꯔꯜꯗ ꯑꯃꯗ ꯃꯈꯣꯏꯅ ꯊꯥꯕ ꯉꯝꯈ꯭ꯔꯕꯅꯤ ꯍꯥꯏꯕ ꯋꯥꯐꯝ ꯑꯁꯤ ꯍꯥꯏꯔꯝꯃꯤ꯫ ꯑꯗꯨꯕꯨ ꯀꯔꯤꯒꯨꯝꯕ ꯄꯦꯔꯦꯂꯦꯜ ꯋꯥꯔꯜꯗ ꯑꯃꯗ ꯑꯩꯈꯣꯏꯅ ꯊꯥꯈꯤꯕ ꯄꯣꯠꯁꯛꯇꯨ ꯐꯪꯂꯝꯕ ꯇꯥꯔꯒꯗꯤ ꯀꯔꯤ ꯃꯔꯝꯒꯤ ꯃꯈꯣꯏꯅ ꯑꯩꯈꯣꯏꯗ ꯍꯟꯗꯨꯅ ꯄꯣꯠꯁꯛ ꯑꯃꯠꯇ ꯊꯥꯔꯛꯇ꯭ꯔꯤꯕꯅꯣ ꯍꯥꯏꯕꯁꯤꯗ ꯃꯈꯣꯏ ꯑꯅꯤ ꯈꯟꯅꯔꯝꯃꯤ꯫ ꯔꯦꯛꯅ ꯃꯈꯣꯏꯅ ꯑꯔꯥꯟꯕ ꯐ꯭ꯔꯤꯀ꯭ꯋꯦꯟꯁꯤ ꯁꯤꯖꯤꯟꯅꯕꯗꯒꯤ ꯑꯣꯏꯔꯝꯕ ꯌꯥꯏ ꯍꯥꯏꯔꯛꯄꯗꯒꯤ ꯃꯈꯣꯏꯅ ꯃꯈꯣꯏꯒꯤ ꯐ꯭ꯔꯤꯀ꯭ꯋꯦꯟꯁꯤꯗꯨ ꯑꯇꯣꯞꯄ ꯄꯦꯔꯦꯂꯦꯜ ꯋꯥꯔꯜꯗꯗ ꯈꯪꯍꯟꯈ꯭ꯔꯁꯤ ꯍꯥꯏꯗꯨꯅ ꯃꯈꯣꯏꯅ ꯁꯤꯖꯤꯟꯅꯈꯤꯕ 350 ꯄꯦꯇꯥꯋꯥꯠꯁꯀꯤ ꯐ꯭ꯔꯤꯀ꯭ꯋꯦꯟꯁꯤꯗꯨ ꯏꯗꯨꯅ ꯁꯦꯟꯗꯔꯗ ꯊꯥꯔꯝꯃꯤ꯫ ꯑꯗꯨꯒ ꯄꯦꯔꯦꯂꯦꯜ ꯋꯥꯔꯜꯗꯗꯒꯤ ꯔꯤꯄ꯭ꯂꯥꯏ ꯄꯤꯔꯛꯄ ꯉꯥꯏꯔꯝꯃꯤ꯫ ꯃꯊꯪꯒꯤ ꯁꯤꯟꯗ ꯖꯦꯟꯅ ꯃꯆꯥꯁꯤꯡꯒꯤꯗꯃꯛ ꯑꯌꯨꯛꯀꯤ ꯕ꯭ꯔꯦꯛꯐꯥꯁ ꯁꯦꯝꯕꯤꯔꯝꯃꯤ꯫ ꯑꯗꯨꯕꯨ ꯅꯨꯡꯇꯤ ꯅꯨꯃꯤꯠ ꯈꯨꯗꯤꯡꯒꯤ ꯕ꯭ꯔꯦꯛꯐꯥꯁ ꯑꯁꯤ ꯃꯦꯠꯅ ꯁꯦꯝꯂꯝꯕ ꯑꯣꯏꯕꯅ ꯖꯦꯟꯗꯤ ꯕ꯭ꯔꯦꯛꯐꯥꯁ ꯃꯑꯣꯡ ꯇꯥꯅ ꯁꯦꯝꯕ ꯍꯩꯔꯝꯗꯦ꯫ ꯃꯇꯝ ꯑꯗꯨꯗ ꯔꯦꯛꯅ ꯂꯦꯕꯇꯒꯤ ꯖꯦꯟꯕꯨ ꯌꯥꯝꯅ ꯊꯨꯅ ꯂꯥꯛꯅꯕ ꯍꯥꯏꯔꯛꯄꯗꯒꯤ ꯖꯦꯟ ꯂꯦꯕꯇ ꯂꯥꯛꯂꯝꯃꯤ꯫ ꯖꯦꯟꯅ ꯂꯦꯕꯇ ꯌꯧꯔꯛꯂꯕ ꯃꯇꯝꯗꯗꯤ ꯃꯈꯣꯏꯒꯤ ꯔꯤꯁꯤꯚꯔ ꯆꯦꯝꯕꯔꯗ ꯄꯦꯔꯦꯂꯦꯜ ꯋꯥꯔꯜꯗꯗꯒꯤ ꯃꯈꯣꯏꯗ ꯊꯥꯔꯛꯄ ꯒ꯭ꯔꯤꯇꯤꯡꯁ ꯑꯃ ꯖꯦꯟꯅ ꯊꯦꯡꯅꯔꯦ꯫ ꯃꯁꯤꯕꯨ ꯎꯔꯒ ꯖꯦꯟꯅ ꯔꯦꯛꯅ ꯃꯉꯣꯟꯗ ꯂꯛꯅꯔꯤꯕꯣꯏ ꯈꯜꯂꯝꯃꯤ꯫ ꯑꯗꯨꯕꯨ ꯃꯇꯝꯗꯨꯃꯛꯇꯗ ꯔꯤꯁꯤꯚꯔꯗ ꯁꯤꯒꯅꯦꯜ ꯑꯃꯒꯁꯨ ꯂꯥꯛꯂꯝꯃꯤ꯫ ꯖꯦꯟꯅ ꯔꯤꯁꯤꯚꯔ ꯍꯥꯡꯗꯣꯛꯂꯨꯕ ꯃꯇꯝꯗ ꯃꯈꯣꯏꯅ ꯊꯥꯈꯤꯕ ꯁꯦꯝ ꯑꯗꯨ ꯃꯆꯦꯠ ꯑꯃ ꯂꯧꯊꯣꯛꯂꯒ ꯃꯈꯣꯏꯗ ꯑꯃꯨꯛ ꯍꯟꯅ ꯊꯥꯔꯛꯄ ꯑꯣꯏꯔꯝꯂꯦ꯫ ꯃꯗꯨ ꯎꯕꯗ ꯔꯦꯛꯅ ꯃꯈꯣꯏꯒꯤ ꯁꯪꯁꯥꯔ ꯑꯗꯨ ꯀꯝꯗꯧꯔꯝꯒꯅꯤ, ꯑꯩꯈꯣꯏꯗꯒꯤ ꯃꯈꯣꯏꯅ ꯍꯦꯟꯅ ꯆꯥꯎꯈꯠꯄ ꯍꯦꯜꯂꯝꯒꯗ꯭ꯔꯥ ꯍꯥꯏꯅ ꯌꯥꯝꯅ ꯂꯥꯡꯇꯛꯅꯅ ꯍꯥꯏꯖꯔꯝꯃꯤ꯫ ꯖꯦꯟꯅꯁꯨ ꯑꯁꯨꯝꯅ ꯍꯥꯏꯔꯛꯏ, "ꯑꯩꯅ ꯈꯪꯅꯤꯡꯂꯤꯕꯁꯤ ꯃꯈꯣꯏꯁꯤꯡꯗꯨ ꯀꯔꯤ ꯖꯤꯕ ꯑꯣꯏꯔꯝꯒꯗꯒꯦ ꯍꯥꯏꯕꯁꯤꯅꯤ꯫" ꯔꯦꯛꯅ ꯈꯨꯝꯂꯛꯏ, "ꯃꯈꯣꯏꯁꯤ ꯃꯤꯑꯣꯏꯕꯒꯨꯝꯕ ꯖꯤꯕ ꯑꯃꯗꯤ ꯁꯣꯏꯗꯅ ꯑꯣꯏꯔꯝꯒꯅꯤ꯫" ꯃꯁꯤꯒꯤ ꯃꯇꯨꯡꯗ ꯚꯤꯗꯤꯑꯣ ꯀꯦꯃꯦꯔꯥ ꯑꯃ ꯑꯃꯨꯛ ꯍꯟꯅ ꯃꯈꯣꯏꯅ ꯄꯦꯔꯦꯂꯦꯜ ꯋꯥꯔꯜꯗꯗ ꯊꯥꯈꯤꯔꯝꯃꯤ꯫ ꯌꯥꯝꯅ ꯀꯨꯏꯅ ꯉꯥꯏꯔꯕ ꯇꯨꯡꯗ ꯃꯈꯣꯏꯗ ꯀꯦꯃꯦꯔꯥ ꯑꯗꯨꯕꯨ ꯑꯃꯨꯛꯀ ꯍꯟꯅ ꯄꯦꯔꯦꯂꯦꯜ ꯋꯥꯔꯜꯗꯗꯒꯤ ꯊꯥꯔꯛꯂꯝꯃꯤ꯫ ꯀꯦꯃꯦꯔꯥ ꯑꯁꯤꯒꯤ ꯃꯦꯃꯣꯔꯤꯕꯨ ꯀꯝꯄ꯭ꯌꯨꯇꯔꯗ ꯀꯅꯦꯛ ꯇꯧꯔꯒ ꯌꯦꯡꯂꯨꯕꯗꯗꯤ ꯖꯦꯟ ꯑꯃꯗꯤ ꯔꯦꯛꯅ ꯊꯕꯛ ꯇꯧꯔꯤꯕ ꯂꯦꯕ ꯑꯁꯤꯒ ꯆꯞ ꯃꯥꯟꯅꯕ ꯂꯦꯕ ꯑꯃ ꯚꯤꯗꯤꯑꯣ ꯑꯁꯤꯗ ꯎꯔꯝꯃꯤ꯫ ꯍꯥꯏꯔꯤꯕ ꯚꯤꯗꯤꯑꯣ ꯑꯁꯤꯃꯛ ꯄꯦꯔꯦꯂꯦꯜ ꯋꯥꯔꯜꯗ ꯑꯃꯗ ꯂꯩꯔꯤꯕ ꯖꯦꯟ ꯃꯁꯥꯃꯛꯀꯤ ꯀꯣꯄꯤ ꯑꯃꯅ ꯊꯥꯔꯛꯄ ꯑꯣꯏꯔꯝꯈꯤ꯫ ꯖꯦꯟꯅ ꯑꯇꯣꯞꯄ ꯋꯥꯔꯜꯗ ꯑꯃꯗ ꯂꯩꯕ ꯃꯁꯥꯃꯛꯀꯤ ꯑꯣꯏꯕ ꯚꯔꯖꯟ ꯑꯃ ꯎꯖꯕ ꯐꯪꯖꯕꯁꯤꯗ ꯌꯥꯝꯅ ꯍꯔꯥꯎꯖꯔꯝꯃꯤ꯫ ꯑꯁꯨꯝꯅ ꯑꯁꯨꯝꯅ ꯍꯧꯖꯤꯛꯇꯤ ꯄꯦꯔꯦꯂꯦꯜ ꯋꯥꯔꯜꯗ ꯑꯃ ꯂꯩ, ꯂꯣꯏꯅꯅ ꯍꯥꯏꯔꯤꯕ ꯄꯦꯔꯦꯂꯦꯜ ꯋꯥꯔꯜꯗꯗꯨꯗ ꯑꯩꯈꯣꯏꯒꯤ ꯑꯥꯔꯊ ꯑꯁꯤꯗ ꯂꯩꯔꯤꯕ ꯃꯤꯄꯨꯝ ꯈꯨꯗꯤꯡꯃꯛꯀꯤ ꯑꯃꯗꯤ ꯄꯣꯠꯁꯛ ꯈꯨꯗꯤꯡꯃꯛꯀꯤ ꯑꯣꯏꯕ ꯚꯔꯖꯟ ꯑꯃꯃꯝꯁꯨ ꯂꯩ ꯍꯥꯏꯕꯁꯤ ꯖꯦꯟ ꯑꯃꯗꯤ ꯔꯦꯛꯅꯁꯨ ꯈꯪꯂꯦ꯫ ꯃꯁꯤ ꯈꯪꯕ ꯉꯝꯕꯁꯤꯗꯗꯤ ꯃꯈꯣꯏ ꯌꯥꯝꯅ ꯍꯔꯥꯎꯔꯝꯃꯤ꯫ ꯂꯣꯏꯅꯅ ꯖꯦꯟ ꯑꯃꯗꯤ ꯔꯦꯛꯅ ꯃꯈꯣꯏꯗ ꯑꯦꯗꯚꯥꯟꯁ ꯑꯣꯏꯕ ꯑꯅꯥ ꯂꯥꯌꯦꯡꯒꯤ ꯄꯥꯝꯕꯩ ꯂꯩꯔꯝꯒꯗ꯭ꯔꯥ, ꯀꯦꯟꯁꯔꯒꯨꯝꯕ ꯑꯔꯨꯕ ꯂꯥꯏꯅꯥꯁꯤꯡ ꯃꯈꯣꯏꯅ ꯂꯥꯌꯦꯡꯕ ꯉꯝꯂꯝꯒꯗ꯭ꯔꯥ ꯍꯥꯏꯅ ꯈꯟꯅꯔꯝꯃꯤ꯫ ꯖꯦꯟꯅ "ꯑꯩꯈꯣꯏꯁꯨ ꯄꯦꯔꯦꯂꯦꯜ ꯋꯥꯔꯜꯗ ꯆꯠꯇꯨꯅ ꯌꯦꯡꯂꯨꯁꯤ" ꯍꯥꯏꯅ ꯍꯥꯏꯔꯛꯏ꯫ ꯔꯦꯛꯅ "ꯃꯗꯨ ꯌꯥꯝꯅ ꯈꯨꯗꯣꯡꯊꯤꯅꯤꯡꯉꯥꯏꯅꯤ, ꯃꯗꯨ ꯇꯧꯕ ꯐꯔꯣꯏ" ꯍꯥꯏꯅ ꯍꯥꯏꯔꯝꯃꯤ꯫ ꯖꯦꯟꯅ ꯍꯥꯏꯔꯛꯏ, "ꯑꯩꯈꯣꯏꯅ ꯁꯦꯝ ꯑꯃꯁꯨ ꯊꯥꯈ꯭ꯔꯦ, ꯑꯗꯨꯒ ꯀꯦꯃꯦꯔꯥ ꯑꯃꯁꯨ ꯊꯥꯈ꯭ꯔꯦ꯫ ꯈꯨꯗꯤꯡꯃꯛ ꯇꯦꯛꯇ ꯀꯥꯏꯗꯅ ꯑꯃꯨꯛ ꯍꯜꯂꯛꯄ ꯉꯝꯂꯤꯕꯁꯤꯅꯗꯤ ꯑꯩꯈꯣꯏꯅ ꯄꯦꯔꯦꯂꯦꯜ ꯋꯥꯔꯜꯗ ꯇ꯭ꯔꯥꯚꯦꯜ ꯇꯧꯕꯗ ꯀꯩꯁꯨ ꯇꯧꯔꯣꯏ꯫ ꯑꯗꯨꯕꯨ ꯔꯦꯛꯅ ꯃꯁꯤꯟ ꯑꯁꯤꯗ ꯁꯤꯖꯤꯟꯅꯔꯤꯕ ꯐ꯭ꯔꯤꯀ꯭ꯋꯦꯟꯁꯤꯁꯤꯡ ꯑꯁꯤꯅ ꯁꯣꯏꯗꯅ ꯕꯦꯔꯥ ꯂꯥꯛꯀꯅꯤ, ꯑꯗꯨꯅ ꯃꯁꯤ ꯌꯥꯝꯅ ꯈꯨꯗꯣꯡꯊꯤꯅꯤꯡꯉꯥꯏꯅꯤ" ꯍꯥꯏꯗꯨꯅ ꯍꯟꯅ ꯍꯟꯅ ꯖꯦꯟꯕꯨ ꯊꯤꯡꯂꯝꯃꯤ꯫ ꯃꯁꯤꯗꯒꯤ ꯖꯦꯟꯅꯁꯨ "ꯍꯣꯏ, ꯆꯨꯝꯃꯤ, ꯃꯁꯤ ꯌꯥꯝꯅ ꯈꯨꯗꯣꯡꯊꯤꯅꯤꯡꯉꯥꯏ ꯁꯣꯏꯗꯅ ꯑꯣꯏꯒꯅꯤ" ꯍꯥꯏꯗꯨꯅ ꯔꯦꯛꯅ ꯍꯥꯏꯕꯁꯤꯗ ꯃꯍꯥꯛꯅꯁꯨ ꯌꯥꯔꯦ꯫ ꯑꯗꯨꯕꯨ ꯖꯦꯟ ꯅꯨꯃꯤꯠ ꯈꯨꯗꯤꯡꯒꯤ ꯃꯄꯨꯔꯣꯏꯕꯒ ꯃꯈꯣꯏ ꯑꯅꯤꯅ ꯍꯦꯛ ꯍꯦꯛ ꯐꯝꯃꯤꯟꯅꯈꯤꯕ ꯄꯥꯠ ꯃꯄꯥꯜ ꯑꯗꯨꯗ ꯂꯥꯛꯇꯨꯅ ꯃꯄꯨꯔꯣꯏꯕꯕꯨ ꯌꯥꯝꯅ ꯅꯤꯡꯁꯤꯡꯉꯤ ꯍꯥꯏꯕꯁꯤꯗꯤ ꯑꯩꯈꯣꯏꯅꯁꯨ ꯈꯪꯉꯤ꯫ ꯃꯁꯤꯒꯤ ꯃꯇꯨꯡꯗ ꯖꯦꯟꯅ ꯔꯨꯠꯀꯤ ꯃꯅꯥꯛꯇ ꯂꯥꯛꯇꯨꯅ ꯔꯨꯠꯇ ꯑꯁꯨꯝꯅ ꯍꯥꯏꯔꯛꯏ, "ꯀꯔꯤꯒꯨꯝꯕ ꯑꯩꯒꯤ ꯄꯨꯟꯁꯤꯗ ꯈꯨꯗꯣꯡꯊꯤꯕ ꯊꯧꯗꯣꯛ ꯊꯣꯛꯈꯤꯕ ꯇꯥꯔꯕꯗꯤ ꯅꯍꯥꯛꯅ ꯑꯩꯒꯤ ꯏꯆꯥꯁꯤꯡ ꯑꯁꯤꯕꯨ ꯌꯦꯡꯁꯤꯟꯕꯤꯍꯧꯕ ꯉꯝꯒꯗ꯭ꯔꯥ? ꯅꯍꯥꯛꯅ ꯑꯩꯒꯤ ꯏꯆꯥꯁꯤꯡꯕꯨ ꯂꯨꯅ ꯇꯧꯕꯤꯒꯗ꯭ꯔꯥ?" ꯔꯨꯠꯅꯁꯨ "ꯑꯗꯨꯝꯅ ꯍꯥꯏꯒꯅꯨ, ꯅꯍꯥꯛ ꯀꯔꯤꯁꯨ ꯇꯧꯔꯣꯏ꯫ ꯍꯣꯏ, ꯑꯩꯅ ꯃꯈꯣꯏꯕꯨꯗꯤ ꯑꯩꯅ ꯄꯣꯛꯄ ꯏꯆꯥꯒꯨꯝ ꯂꯨꯅ ꯇꯧꯒꯅꯤ꯫ ꯑꯩꯅ ꯅꯍꯥꯛ ꯑꯃꯗꯤ ꯅꯆꯥꯁꯤꯡꯕꯨ ꯂꯣꯏꯅ ꯅꯨꯡꯁꯤ" ꯍꯥꯏꯅ ꯖꯦꯟꯕꯨ ꯊꯦꯝꯖꯤꯜꯂꯝꯃꯤ꯫ ꯍꯧꯖꯤꯛ ꯍꯧꯖꯤꯛꯃꯛꯁꯨ ꯖꯦꯟꯅ ꯃꯍꯥꯛꯀꯤ ꯀꯥꯏꯅꯈ꯭ꯔꯕ ꯃꯄꯨꯔꯣꯏꯕ ꯃꯦꯠꯄꯨ ꯀꯥꯎꯕ ꯁꯨꯡꯉꯝ ꯉꯝꯗ꯭ꯔꯤ꯫ ꯃꯍꯥꯛꯀꯤ ꯃꯃꯪꯗ ꯃꯦꯠꯄꯨ ꯌꯥꯝꯅ ꯇꯣꯏꯅ ꯑꯗꯨꯃꯛ ꯎꯔꯤ꯫ ꯃꯔꯝ ꯑꯁꯤꯃꯛꯅ ꯃꯍꯥꯛ ꯃꯍꯥꯛꯀꯤ ꯂꯦꯕꯇ ꯂꯥꯛꯇꯨꯅ ꯁꯦꯟꯗꯔ ꯆꯦꯝꯕꯔꯗ ꯆꯪꯗꯨꯅ ꯄꯦꯔꯦꯂꯦꯜ ꯋꯥꯔꯜꯗ ꯑꯃꯗ ꯇ꯭ꯔꯥꯚꯦꯜ ꯇꯧꯅꯕ ꯐꯤꯔꯦꯞ ꯂꯧꯈ꯭ꯔꯦ꯫ ꯃꯁꯤꯒꯤ ꯃꯔꯝꯗꯤ ꯑꯇꯣꯞꯄ ꯄꯦꯔꯦꯂꯦꯜ ꯋꯥꯔꯜꯗ ꯑꯃꯗ ꯃꯍꯥꯛꯀꯤ ꯃꯄꯨꯔꯣꯏꯕ ꯃꯦꯠ ꯉꯁꯤꯁꯨ ꯍꯤꯡꯗꯨꯅ ꯂꯩꯔꯝꯈꯤꯒꯅꯤ ꯍꯥꯏꯕꯁꯤ ꯖꯦꯟꯒꯤ ꯊꯥꯖꯕꯅꯤ꯫ ꯑꯗꯨꯕꯨ ꯃꯍꯥꯛꯅ ꯄꯦꯔꯦꯂꯦꯜ ꯋꯥꯔꯜꯗ ꯑꯃꯗ ꯇ꯭ꯔꯥꯚꯦꯜ ꯇꯧꯔꯨꯕ ꯃꯇꯝꯗ ꯃꯍꯥꯛꯀꯤ ꯃꯁꯥꯗ ꯀꯔꯤ ꯊꯣꯛꯀꯗꯒꯦ ꯍꯥꯏꯕꯁꯤꯗꯤ ꯃꯍꯥꯛꯅꯁꯨ ꯈꯪꯕ ꯅꯠꯇ꯭ꯔꯤ꯫ ꯑꯁꯨꯝꯅ ꯔꯤꯁꯛ ꯄꯨꯝꯅꯃꯛ ꯂꯧꯔꯕ ꯇꯨꯡꯗ ꯖꯦꯟ ꯄꯦꯔꯦꯂꯦꯜ ꯋꯥꯔꯜꯗ ꯑꯃꯗ ꯇ꯭ꯔꯥꯚꯦꯜ ꯇꯧꯈ꯭ꯔꯦ꯫ ꯍꯥꯏꯔꯤꯕ ꯄꯦꯔꯦꯂꯦꯜ ꯋꯥꯔꯜꯗ ꯑꯁꯤꯕꯨ ꯃꯌꯥꯝꯅ ꯒ꯭ꯌꯥꯟ ꯇꯥꯅꯕꯒꯤꯗꯃꯛ ꯑꯥꯔꯊ 2 ꯍꯥꯏꯅ ꯃꯃꯤꯡ ꯊꯣꯟꯖꯒꯦ, ꯑꯗꯨꯒ ꯑꯩꯈꯣꯏꯒꯤ ꯄ꯭ꯔꯤꯊꯤꯕꯤ ꯑꯁꯤꯕꯨꯅ ꯑꯥꯔꯊ 1 ꯍꯥꯏꯅ ꯃꯃꯤꯡ ꯊꯣꯟꯖꯒꯦ꯫ ꯑꯥꯔꯊ 2 ꯑꯁꯤꯗ ꯊꯣꯛꯂꯛꯄꯗ ꯖꯦꯟꯒꯤ ꯃꯁꯥ ꯍꯥꯏꯐꯝ ꯈꯪꯗꯅ ꯆꯣꯛꯊꯔꯝꯃꯤ꯫ ꯑꯗꯨꯕꯨ ꯃꯍꯥꯛ ꯑꯥꯔꯊ 2ꯒꯤ ꯂꯦꯕꯇꯒꯤ ꯊꯣꯛꯂꯛꯂꯕ ꯇꯨꯡꯗ ꯃꯦꯠꯀ ꯃꯈꯣꯏ ꯑꯅꯤꯅ ꯇꯣꯏꯅ ꯐꯝꯃꯤꯟꯅꯈꯤꯕ ꯄꯥꯠ ꯑꯗꯨꯒꯤ ꯃꯄꯥꯜꯗ ꯂꯥꯛꯂꯝꯃꯤ꯫ ꯑꯥꯔꯊ 2 ꯑꯁꯤꯗꯁꯨ ꯃꯦꯠ ꯑꯃꯗꯤ ꯖꯦꯟꯅ ꯇꯣꯏꯅ ꯐꯝꯃꯤꯟꯅꯈꯤꯕ ꯄꯥꯠ ꯑꯗꯨꯒ ꯆꯞ ꯃꯥꯟꯅꯕ ꯃꯐꯝ ꯑꯃ ꯂꯩꯔꯝꯃꯤ꯫ ꯖꯦꯟꯅ ꯃꯐꯝ ꯑꯗꯨ ꯌꯧꯔꯛꯄ ꯃꯇꯝꯗ ꯑꯥꯔꯊ 2ꯗ ꯂꯩꯔꯤꯕ ꯃꯦꯠꯄꯨ ꯎꯖꯕ ꯐꯪꯂꯝꯃꯤ꯫ ꯑꯩꯈꯣꯏꯒꯤ ꯁꯪꯁꯥꯔ ꯑꯁꯤꯗꯒꯤ, ꯍꯥꯏꯕꯗꯤ ꯑꯥꯔꯊ 1ꯗ ꯁꯤꯈ꯭ꯔꯕ ꯃꯦꯠꯄꯨ ꯑꯇꯣꯞꯄ ꯋꯥꯔꯜꯗ ꯑꯃꯗꯗꯤ ꯍꯤꯡꯗꯨꯅ ꯂꯩꯔꯝꯕꯁꯤ ꯎꯖꯕꯗ ꯖꯦꯟꯗꯤ ꯌꯥꯝꯅ ꯍꯔꯥꯎꯖꯕ ꯍꯥꯏꯕꯗꯨ ꯑꯣꯏꯔꯝꯃꯤ꯫ ꯑꯗꯨꯕꯨ ꯑꯥꯔꯊ 2ꯒꯤ ꯂꯩꯔꯝꯂꯤꯕ ꯃꯦꯠꯅꯗꯤ ꯖꯦꯟꯒꯤ ꯃꯁꯛ ꯎꯕꯗ ꯌꯥꯝꯅ ꯑꯉꯛꯄ ꯄꯣꯛꯂꯝꯃꯤ ꯑꯃꯗꯤ "ꯅꯍꯥꯛ ꯀꯥꯔ ꯑꯦꯛꯁꯤꯗꯦꯟꯠ ꯑꯃꯗ ꯑꯩꯕꯨ ꯊꯥꯗꯣꯛꯂꯝꯗꯨꯅ ꯁꯤꯈ꯭ꯔꯕ ꯅꯠꯇ꯭ꯔꯥ?" ꯍꯥꯏꯅ ꯌꯥꯝꯅ ꯉꯛꯅ ꯍꯪꯂꯝꯃꯤ꯫ ꯃꯇꯝ ꯑꯗꯨꯗ ꯖꯦꯟꯅ ꯑꯁꯨꯝꯅ ꯈꯨꯝꯂꯛꯏ, "ꯅꯍꯥꯛ ꯑꯩꯒꯤ ꯊꯕꯛꯇꯨ ꯈꯪꯕ ꯅꯠꯇ꯭ꯔꯥ? ꯂꯦꯕꯇ ꯑꯩꯍꯥꯛꯅ ꯃꯥꯏ ꯄꯥꯛꯅꯕ ꯀꯟꯅ ꯍꯣꯠꯅꯈꯤꯕ ꯊꯕꯛꯇꯨ ꯉꯁꯤꯗꯤ ꯃꯥꯏ ꯄꯥꯛꯂꯦ꯫ ꯅꯍꯥꯛꯀꯤ ꯁꯪꯁꯥꯔꯁꯤꯗꯗꯤ ꯑꯩꯍꯥꯛ ꯁꯤꯈ꯭ꯔꯦ ꯍꯥꯏꯅ ꯅꯪꯅ ꯍꯥꯏꯔꯤ꯫ ꯑꯩꯒꯤ ꯁꯪꯁꯥꯔꯗꯨꯗꯁꯨ ꯃꯐꯝꯁꯤꯗꯒꯤ ꯃꯥꯏꯜ ꯈꯔ ꯆꯠꯂꯒ ꯅꯍꯥꯛ ꯇ꯭ꯔꯥꯐꯤꯛ ꯑꯦꯛꯁꯤꯗꯦꯟꯠ ꯑꯃꯗ ꯁꯤꯈ꯭ꯔꯕꯅꯤ꯫ ꯑꯗꯨꯕꯨ ꯑꯩꯍꯥꯛꯀꯤ ꯁꯪꯁꯥꯔꯗꯨꯗꯗꯤ ꯑꯩꯍꯥꯛ ꯑꯃꯗꯤ ꯑꯩꯈꯣꯏꯒꯤ ꯏꯆꯥ ꯑꯅꯤ ꯉꯁꯤꯁꯨ ꯇꯦꯛꯇ ꯀꯥꯏꯗꯅ ꯍꯤꯡꯂꯤ꯫" ꯑꯁꯨꯝꯅ ꯍꯥꯏꯔꯒ ꯖꯦꯟ ꯌꯥꯝꯅ ꯀꯞꯂꯝꯃꯤ꯫ ꯃꯦꯠꯁꯨ ꯃꯍꯥꯛꯀꯤ ꯁꯤꯈ꯭ꯔꯕꯤ ꯅꯨꯄꯤꯕꯨ ꯑꯇꯣꯞꯄ ꯌꯨꯅꯤꯚꯔꯁ ꯑꯃꯗꯒꯤ ꯂꯥꯛꯄꯁꯤ ꯎꯕꯗ ꯀꯞꯂꯝꯃꯤ ꯑꯃꯗꯤ ꯃꯦꯠꯅ ꯃꯍꯥꯛꯄꯨꯁꯨ ꯃꯆꯥꯁꯤꯡꯅ ꯂꯩꯔꯤꯕ ꯁꯪꯁꯥꯔꯗꯨꯗ ꯄꯨꯕꯤꯌꯨ ꯍꯥꯏꯅ ꯖꯦꯟꯗ ꯍꯥꯏꯖꯔꯝꯃꯤ꯫ ꯑꯁꯨꯝꯅ ꯖꯦꯟ ꯑꯃꯗꯤ ꯃꯦꯠ ꯑꯃꯨꯛꯀ ꯍꯟꯅ ꯑꯩꯈꯣꯏꯒꯤ ꯑꯥꯔꯊ 1ꯁꯤꯗ ꯇ꯭ꯔꯥꯚꯦꯜ ꯇꯧꯔꯛꯂꯤ꯫ ꯖꯦꯟꯅ ꯗꯤꯚꯥꯏꯁ ꯑꯁꯤꯕꯨ ꯁꯤꯖꯤꯟꯅꯗꯨꯅ ꯑꯇꯣꯞꯄ ꯑꯥꯔꯊ ꯑꯃꯗꯒꯤ ꯃꯦꯠꯄꯨ ꯄꯨꯔꯒ ꯂꯥꯛꯄꯁꯤ ꯎꯕꯗ ꯔꯦꯛꯇꯤ ꯌꯥꯝꯅ ꯑꯉꯛꯄ ꯍꯥꯏꯕꯗꯨ ꯑꯣꯏꯔꯝꯃꯤ ꯑꯃꯗꯤ ꯖꯦꯟꯕꯨ ꯊꯕꯛ ꯑꯁꯤ ꯄꯥꯡꯊꯣꯛꯏ ꯍꯥꯏꯕꯒꯤꯗꯃꯛ ꯌꯥꯝꯅ ꯆꯩꯔꯝꯃꯤ꯫ ꯃꯍꯥꯛꯅ ꯑꯁꯨꯝꯅ ꯍꯥꯏꯔꯛꯏ, "ꯅꯍꯥꯛꯅ ꯅꯄꯨꯔꯣꯏꯕꯕꯨ ꯁꯤꯔꯨꯕꯗꯒꯤ ꯑꯃꯨꯛ ꯍꯜꯂꯛꯂꯦ ꯍꯥꯏꯅ ꯃꯌꯥꯝꯗ ꯀꯔꯝꯅ ꯍꯥꯏꯒꯗꯧꯔꯤꯕꯅꯣ? ꯅꯆꯥꯁꯤꯡꯗꯅ ꯀꯔꯤ ꯄꯥꯎꯈꯨꯝ ꯄꯤꯒꯗꯧꯔꯤꯕꯅꯣ?" ꯖꯦꯟꯅ ꯈꯨꯝꯂꯛꯏ, "ꯑꯩꯅ ꯄꯨꯝꯅꯃꯛ ꯐꯅꯕ ꯁꯤꯜꯂꯒꯦ꯫" ꯃꯁꯤꯒꯤ ꯃꯇꯨꯡꯗ ꯖꯦꯟ ꯃꯌꯨꯝꯗ ꯍꯜꯂꯛꯂꯝꯃꯤ꯫ ꯃꯍꯥꯛꯅ ꯍꯜꯂꯛꯄ ꯃꯇꯝꯗ ꯔꯨꯊꯁꯨ ꯖꯦꯟꯒꯤ ꯃꯆꯥꯁꯤꯡꯒ ꯄꯨꯟꯅ ꯂꯩꯃꯤꯟꯅꯔꯝꯃꯤ꯫ ꯖꯦꯟ ꯍꯜꯂꯛꯄꯗꯒꯤ ꯔꯨꯊ ꯃꯌꯨꯝꯗ ꯆꯠꯈ꯭ꯔꯕ ꯇꯨꯡꯗ ꯖꯦꯟꯅ ꯑꯇꯣꯞꯄ ꯄꯦꯔꯥꯂꯦꯜ ꯋꯥꯔꯜꯗ ꯑꯃꯗꯒꯤ ꯃꯈꯣꯏꯒꯤ ꯃꯄꯥ ꯃꯦꯠꯄꯨ ꯖꯦꯟꯅ ꯄꯨꯔꯛꯂꯦ ꯍꯥꯏꯕ ꯋꯥꯐꯝ ꯑꯁꯤ ꯇꯥꯕꯗ ꯖꯦꯟꯒꯤ ꯃꯆꯥꯅꯨꯄꯤ ꯁꯃꯟꯊꯥꯅ ꯃꯍꯥꯛ ꯀꯗꯥꯏꯗ ꯂꯩꯕꯒꯦ ꯍꯥꯏꯅ ꯃꯄꯥꯜꯗ ꯆꯦꯟꯊꯣꯛꯈ꯭ꯔꯦ꯫ ꯖꯦꯟꯒꯤ ꯃꯆꯥꯅꯨꯄꯥ ꯑꯃꯗꯤ ꯖꯦꯟ ꯌꯥꯎꯅ ꯃꯈꯣꯏ ꯑꯍꯨꯝ ꯃꯄꯥꯜꯗ ꯊꯣꯛꯂꯛꯄ ꯃꯇꯝꯗ ꯃꯦꯠ ꯎ ꯑꯃꯒꯤ ꯃꯈꯣꯡꯗ ꯂꯦꯞꯇꯨꯅ ꯂꯩꯔꯝꯕꯗꯒꯤ ꯁꯃꯟꯊꯥꯅ ꯆꯦꯟꯁꯤꯟꯗꯨꯅ ꯃꯦꯠꯄꯨ ꯆꯦꯠꯅ ꯀꯣꯟꯁꯤꯟꯖꯔꯝꯃꯤ꯫ ꯃꯇꯨꯡꯗ ꯖꯦꯟꯒꯤ ꯃꯆꯥꯅꯨꯄꯥ ꯖꯦꯛꯁꯨ ꯃꯄꯥꯕꯨ ꯀꯣꯟꯖꯔꯝꯃꯤ꯫ ꯃꯁꯤꯒꯤ ꯃꯇꯨꯡꯗ ꯖꯦꯟꯅ ꯆꯥ ꯀꯞ ꯑꯃ ꯃꯦꯠꯇ ꯄꯤꯊꯛꯂꯝꯃꯤ꯫ ꯃꯇꯥꯡ ꯑꯁꯤꯗ ꯖꯦꯛꯅ ꯑꯥꯔꯊ 2ꯗꯒꯤ ꯂꯥꯛꯂꯤꯕ ꯃꯦꯠꯇ ꯑꯁꯨꯝꯅ ꯍꯪꯂꯛꯏ, "ꯅꯍꯥꯛꯅ ꯃꯐꯝ ꯑꯁꯤꯗ ꯂꯩꯊꯣꯛꯂꯕꯗꯤ ꯅꯍꯥꯛꯀꯤ ꯁꯪꯁꯥꯔꯗꯨꯗ ꯂꯩꯍꯧꯔꯤꯕ ꯑꯩ ꯑꯃꯗꯤ ꯑꯩꯒꯤ ꯏꯆꯜ ꯅꯨꯄꯤ ꯁꯃꯟꯊꯥꯗꯤ ꯀꯝꯗꯧꯔꯝꯒꯅꯤ? ꯃꯈꯣꯏꯅ ꯃꯄꯥꯕꯨ ꯃꯥꯡꯈ꯭ꯔꯦ ꯍꯥꯏꯗꯨꯅ ꯊꯤꯔꯝꯂꯣꯏꯗ꯭ꯔꯥ?" ꯃꯦꯠꯅ ꯈꯨꯝꯂꯛꯏ, "ꯑꯩꯒꯤ ꯁꯪꯁꯥꯔꯗꯨꯗ ꯑꯩꯒꯤ ꯏꯆꯥ ꯑꯃ ꯐꯥꯎꯕ ꯂꯩꯇꯦ, ꯍꯥꯏꯕꯗꯤ ꯅꯈꯣꯏ ꯑꯅꯤꯒꯤ ꯑꯣꯏꯕ ꯀꯣꯄꯤ ꯑꯃ ꯐꯥꯎꯕ ꯂꯩꯇꯦ꯫" ꯁꯃꯟꯊꯥꯅ ꯑꯃꯨꯛ ꯍꯪꯂꯛꯏ, "ꯑꯗꯨꯗꯤ ꯑꯇꯣꯞꯄ ꯏꯃꯥꯗꯨꯗꯤ ꯀꯝꯗꯧꯕ? ꯑꯗꯣꯝꯒꯤ ꯁꯪꯁꯥꯔꯗꯨꯗ ꯂꯩꯍꯧꯔꯤꯕ ꯑꯩꯈꯣꯏꯒꯤ ꯏꯃꯥꯗꯨꯅꯗꯤ ꯕꯕꯥꯕꯨ ꯃꯥꯡꯈ꯭ꯔꯦ ꯍꯥꯏꯅ ꯊꯤꯔꯝꯂꯣꯏꯗ꯭ꯔꯥ?" ꯃꯇꯥꯡ ꯑꯗꯨꯗ ꯖꯦꯟꯅ ꯈꯨꯝꯂꯛꯏ, "ꯑꯩꯈꯣꯏꯒꯤ ꯁꯪꯁꯥꯔ ꯑꯁꯤꯗ ꯅꯈꯣꯏꯒꯤ ꯕꯕꯥ ꯃꯦꯠꯅ ꯀꯥꯔ ꯑꯦꯛꯁꯤꯗꯦꯟꯠ ꯑꯃꯗ ꯂꯩꯈꯤꯗꯕꯒꯨꯝ, ꯃꯈꯣꯏꯒꯤ ꯑꯣꯏꯕ ꯁꯪꯁꯥꯔ ꯑꯗꯨꯗꯁꯨ ꯑꯩꯍꯥꯛ ꯑꯁꯤ ꯀꯥꯔ ꯑꯦꯛꯁꯤꯗꯦꯟꯠ ꯑꯃꯗ ꯂꯩꯈꯤꯗ꯭ꯔꯦ꯫" ꯃꯇꯥꯡ ꯑꯁꯤꯗ ꯃꯦꯠꯅ ꯃꯍꯥꯛ ꯌꯥꯝꯅ ꯆꯣꯛꯊꯔꯦ, ꯄꯣꯊꯥꯅꯤꯡꯏ ꯍꯥꯏꯕꯗꯒꯤ ꯖꯦꯟꯅ ꯃꯍꯥꯛꯄꯨ ꯃꯈꯣꯏꯒꯤ ꯀꯥꯗ ꯄꯣꯊꯥꯅꯕꯒꯤꯗꯃꯛ ꯆꯪꯍꯟꯈ꯭ꯔꯦ꯫ ꯀꯥ ꯑꯁꯤꯕꯨ ꯃꯦꯠꯅ ꯌꯥꯝꯅ ꯃꯨꯟꯅ ꯌꯦꯡꯂꯝꯃꯤ ꯑꯃꯗꯤ ꯀꯥ ꯑꯁꯤꯗ ꯊꯝꯂꯤꯕ ꯃꯦꯠꯀꯤ ꯐꯣꯇꯣꯗꯨꯁꯨ ꯌꯦꯡꯂꯝꯃꯤ꯫ ꯖꯦꯟꯅ ꯃꯆꯥꯁꯤꯡꯗ ꯃꯈꯣꯏꯒꯤ ꯃꯄꯥ ꯍꯜꯂꯛꯂꯦ ꯍꯥꯏꯕꯁꯤ ꯀꯅꯥꯗꯁꯨ ꯈꯪꯍꯟꯒꯅꯨ ꯍꯥꯏꯅ ꯃꯦꯜꯂꯝꯃꯤ꯫ ꯃꯁꯤꯒꯤ ꯃꯇꯨꯡꯗ ꯖꯦꯟ ꯑꯃꯗꯤ ꯃꯦꯠ ꯌꯥꯝꯅ ꯅꯨꯡꯁꯤꯅꯅ ꯄꯨꯜꯂꯝꯃꯤ꯫ ꯑꯌꯨꯛꯀꯤ ꯃꯇꯝꯗ ꯖꯦꯟ ꯃꯃꯥꯡꯒꯤ ꯃꯇꯧꯒꯨꯝ ꯑꯌꯨꯛꯀꯤ ꯋꯥꯀꯤꯡ ꯆꯦꯜꯂꯝꯃꯤ꯫ ꯅꯨꯃꯤꯠꯁꯤꯗꯁꯨ ꯃꯃꯥꯡꯒꯤ ꯁꯤꯟꯗ ꯑꯥꯔꯊ 1ꯒꯤ ꯃꯦꯠꯅ ꯍꯤꯡꯂꯤꯉꯩꯗ ꯃꯆꯥꯁꯤꯡꯒꯤ ꯕ꯭ꯔꯦꯛꯐꯥꯁ ꯁꯦꯝꯕꯤꯔꯝꯕꯒꯨꯝ, ꯑꯅꯧꯕ ꯂꯥꯛꯂꯤꯕ ꯑꯥꯔꯊ 2ꯒꯤ ꯃꯦꯠꯅꯁꯨ ꯃꯆꯥꯁꯤꯡꯒꯤꯗꯃꯛ ꯕ꯭ꯔꯦꯛꯐꯥꯁ ꯁꯦꯝꯗꯨꯅ ꯄꯤꯖꯔꯝꯃꯤ꯫ ꯃꯊꯪꯒꯤ ꯁꯤꯟꯗ ꯖꯦꯟꯅ ꯃꯦꯠꯀꯤ ꯄꯣꯀꯦꯠꯇꯒꯤ ꯌꯥꯝꯅ ꯑꯉꯛꯄ ꯗꯤꯚꯥꯏꯁ ꯑꯃ ꯊꯦꯡꯅꯔꯝꯃꯤ꯫ ꯗꯤꯚꯥꯏꯁ ꯑꯗꯨꯕꯨ ꯖꯦꯟꯅ ꯃꯦꯠꯇ ꯀꯔꯤꯅꯣ ꯍꯥꯏꯅ ꯍꯪꯂꯝꯃꯤ꯫ ꯃꯦꯠꯅ ꯑꯩꯈꯣꯏꯒꯤ ꯁꯪꯁꯥꯔ ꯑꯗꯨꯗ ꯃꯤ ꯌꯥꯝꯅ ꯐꯠꯇꯕ ꯃꯔꯝꯅ ꯑꯩꯅ ꯏꯁꯥ ꯉꯥꯛꯊꯣꯛꯅꯕ ꯁꯤꯖꯤꯟꯅꯕ ꯈꯨꯠꯂꯥꯏ ꯑꯃꯅꯤ ꯍꯥꯏꯅ ꯈꯨꯝꯂꯝꯃꯤ꯫ ꯃꯊꯪꯒꯤ ꯁꯤꯟꯗꯅ ꯃꯦꯠ, ꯖꯦꯟ ꯑꯃꯗꯤ ꯃꯆꯥꯁꯤꯡꯅ ꯕ꯭ꯔꯦꯛꯐꯥꯁ ꯆꯥꯃꯤꯟꯅꯔꯤꯉꯩꯗ ꯖꯦꯟꯒꯤ ꯃꯃꯥꯅ ꯖꯦꯟꯒꯤ ꯃꯌꯨꯝꯗ ꯄꯣꯠꯆꯩ ꯈꯔ ꯊꯤꯟꯕ ꯂꯥꯛꯂꯝꯃꯤ꯫ ꯖꯦꯟ ꯑꯃꯗꯤ ꯖꯦꯛꯅ ꯃꯕꯣꯛꯄꯨ ꯇꯔꯥꯝꯅ ꯑꯣꯛꯂꯝꯃꯤ ꯑꯃꯗꯤ ꯃꯕꯣꯛꯅ ꯃꯅꯨꯡꯗ ꯆꯪꯂꯛꯄ ꯃꯇꯝꯗ ꯕ꯭ꯔꯦꯛꯐꯥꯁꯀꯤ ꯄ꯭ꯂꯦꯠ ꯃꯔꯤ ꯁꯨꯔꯝꯕꯁꯤ ꯎꯕꯗ ꯌꯨꯝꯗ ꯒꯦꯁ ꯂꯥꯛꯄ꯭ꯔꯥ ꯍꯪꯂꯛꯂꯝꯃꯤ꯫ ꯃꯗꯨꯗ ꯖꯦꯛꯅ ꯑꯩꯅ ꯑꯍꯦꯟꯕ ꯆꯥꯕꯒꯤ ꯄ꯭ꯂꯦꯠꯅꯤ ꯍꯥꯏꯗꯨꯅ ꯃꯕꯣꯛꯇ ꯍꯥꯏꯖꯤꯜꯂꯝꯃꯤ꯫ ꯑꯇꯣꯞꯄ ꯋꯥꯔꯜꯗ ꯑꯃꯗꯒꯤ ꯃꯦꯠ ꯂꯥꯛꯄꯒꯤ ꯄꯥꯎꯁꯤ ꯀꯅꯥꯗꯁꯨ ꯈꯪꯍꯟꯕ ꯌꯥꯗꯕ ꯃꯔꯝꯅ ꯃꯈꯣꯏꯅꯁꯨ ꯃꯕꯣꯛꯇ ꯂꯣꯠꯂꯝꯃꯤ꯫ ꯑꯁꯨꯝꯅ ꯄꯣꯠꯆꯩꯁꯤꯡ ꯑꯗꯨ ꯁꯤꯟꯅꯔꯝꯂꯕ ꯇꯨꯡꯗ ꯃꯕꯣꯛꯇꯨꯁꯨ ꯃꯐꯝ ꯑꯗꯨꯗꯒꯤ ꯑꯃꯨꯛ ꯍꯟꯈꯤ꯫ ꯑꯗꯨꯕꯨ ꯃꯦꯠ ꯃꯐꯝꯗꯨꯗ ꯂꯩꯔꯝꯗꯕꯗꯒꯤ ꯖꯦꯟ ꯃꯦꯠꯄꯨ ꯊꯤꯕ ꯊꯣꯛꯂꯛꯏ꯫ ꯖꯦꯟꯅꯁꯨ ꯃꯍꯥꯛꯄꯨ ꯐꯪꯗ꯭ꯔꯕꯗ ꯏꯃꯨꯡꯗ ꯆꯪꯂꯛꯏ꯫ ꯁꯃꯟꯊꯥꯅ ꯃꯃꯥꯗ ꯃꯦꯠ ꯀꯗꯥꯏꯗ ꯂꯩꯈ꯭ꯔꯕꯒꯦ ꯍꯪꯂꯛꯏ꯫ ꯖꯦꯟꯅꯁꯨ ꯈꯪꯗꯦ ꯍꯥꯏꯅ ꯈꯨꯝꯃꯤ꯫ ꯅꯥꯀꯜ ꯑꯃꯗ ꯃꯦꯠꯅ ꯖꯦꯟꯒꯤ ꯃꯌꯨꯝ ꯃꯌꯥꯗ ꯂꯩꯕ ꯄꯥꯔꯛ ꯑꯃꯗ ꯆꯠꯂꯤꯉꯩꯗ ꯅꯨꯄꯥ ꯑꯃꯅ ꯃꯦꯠꯄꯨ ꯎꯕꯗ ꯌꯥꯝꯅ ꯉꯛꯅ, "ꯃꯦꯠ, ꯅꯍꯥꯛꯇꯤ ꯁꯤꯈ꯭ꯔꯕꯗꯥꯏ, ꯀꯝꯗꯧꯅ ꯑꯃꯨꯛ ꯍꯜꯂꯛꯂꯤꯕꯅꯣ? ꯅꯪ ꯑꯃꯨꯛ ꯍꯜꯂꯛꯂꯕꯅꯤꯅ ꯅꯍꯥꯛ ꯁꯤꯈꯤꯕꯒꯤ ꯏꯟꯁꯨꯔꯦꯟꯁꯀꯤ ꯁꯦꯟꯐꯝ ꯀꯌꯥ ꯐꯪꯂꯕꯒꯦ? ꯅꯍꯥꯛ ꯃꯤꯂꯤꯅꯤꯌꯔ ꯑꯣꯏꯔꯕ꯭ꯔꯥ? ꯅꯍꯥꯛꯅ ꯃꯤꯂꯤꯅꯤꯌꯔ ꯑꯣꯏꯔꯕꯗꯤ ꯑꯩ ꯅꯉꯣꯟꯗꯒꯤ ꯃꯇꯦꯡ ꯑꯃꯇꯪ ꯂꯧꯖꯒꯦ꯫ ꯑꯩ ꯀꯅꯥꯗꯁꯨ ꯍꯥꯏꯗꯣꯛꯂꯣꯏ" ꯍꯥꯏꯅ ꯍꯟꯅ ꯍꯟꯅ ꯉꯥꯡꯁꯤꯜꯂꯛꯄꯗꯒꯤ ꯃꯦꯠ ꯁꯥꯎꯔꯛꯇꯨꯅ ꯃꯥꯒꯤ ꯃꯁꯥ ꯉꯥꯛꯊꯣꯛꯆꯅꯕꯅꯤ ꯍꯥꯏꯅ ꯖꯦꯟꯗ ꯍꯥꯏꯈꯤꯕ ꯈꯨꯠꯂꯥꯏꯗꯨꯅ ꯅꯨꯄꯥ ꯑꯗꯨꯕꯨ ꯀꯥꯞꯇꯨꯅ ꯑꯗꯨꯃꯛ ꯍꯥꯠꯇꯣꯛꯂꯝꯃꯤ꯫ ꯖꯦꯟꯅ ꯃꯦꯠꯅ ꯍꯟꯖꯤꯜꯂꯛꯇꯕꯁꯤꯗ ꯌꯥꯝꯅ ꯃꯊ꯭ꯋꯥꯏ ꯋꯥꯖꯔꯝꯃꯤ꯫ ꯑꯗꯨꯕꯨ ꯃꯦꯠ ꯍꯜꯂꯛꯄꯗꯒꯤ ꯖꯦꯟꯅ ꯃꯦꯠꯇ ꯅꯨꯡꯊꯤꯜꯁꯤꯗ ꯄꯨꯡꯈꯥꯏ ꯑꯃꯔꯣꯝ ꯃꯥꯡꯂꯨꯔꯤꯕꯁꯤꯕꯨ ꯀꯗꯥꯏꯗ ꯆꯠꯂꯨꯔꯤꯕꯅꯣ ꯍꯥꯏꯅ ꯍꯪꯂꯛꯏ꯫ ꯃꯦꯠꯅ "ꯑꯩ ꯑꯀꯣꯏꯕ ꯁꯨꯝ ꯌꯦꯡꯂꯨꯕꯅꯤ" ꯍꯥꯏꯅ ꯈꯨꯝꯂꯛꯄꯗꯒꯤ ꯖꯦꯟꯅ, "ꯅꯪ ꯀꯣꯏꯆꯠ ꯆꯠꯄ ꯌꯥꯕ ꯅꯠꯇꯦ꯫ ꯀꯅꯥꯒꯨꯝꯕꯅ ꯅꯪꯕꯨ ꯎꯈ꯭ꯔꯕꯗꯤ ꯑꯩꯅ ꯀꯔꯤ ꯍꯥꯏꯅ ꯃꯈꯣꯏꯗ ꯍꯥꯏꯒꯗꯧꯔꯤꯕꯅꯣ?" ꯍꯥꯏꯅ ꯃꯦꯠꯄꯨ ꯆꯩꯔꯝꯃꯤ꯫ ꯃꯦꯠꯅ "ꯑꯩ ꯅꯪꯕꯨ ꯊꯥꯗꯣꯛꯇꯨꯅ ꯑꯃꯨꯛ ꯍꯟꯅ ꯆꯠꯂꯔꯣꯏ" ꯍꯥꯏꯅ ꯖꯦꯟꯗ ꯍꯥꯏꯔꯝꯃꯤ꯫ ꯖꯦꯟꯅ "ꯅꯪꯅ ꯑꯩꯕꯨ ꯌꯥꯝꯅ ꯄꯥꯈꯠꯍꯜꯂꯦ꯫ ꯃꯇꯨꯡꯗꯗꯤ ꯑꯗꯨꯝꯅ ꯇꯧꯕꯤꯒꯅꯨ" ꯍꯥꯏꯅ ꯃꯦꯠꯇ ꯍꯥꯏꯔꯝꯃꯤ꯫ ꯃꯊꯪꯒꯤ ꯁꯤꯟꯗ ꯖꯦꯟꯅ ꯇꯨꯝꯕ ꯍꯧꯒꯠꯂꯛꯄ ꯃꯇꯝꯗ ꯃꯦꯠ ꯐꯃꯨꯡꯗ ꯂꯩꯔꯝꯗꯕꯗꯒꯤ ꯖꯦꯟꯅ ꯍꯧꯒꯠꯇꯨꯅ ꯌꯦꯡꯂꯛꯄꯗ ꯃꯦꯠ ꯁꯃꯟꯊꯥꯒꯤ ꯀꯥꯗ ꯁꯃꯟꯊꯥꯅ ꯇꯨꯝꯂꯤꯕꯗꯨ ꯃꯨꯟꯅ ꯌꯦꯡꯗꯨꯅ ꯂꯦꯞꯇꯨꯅ ꯂꯩꯔꯤꯕꯗꯨ ꯎꯔꯦ꯫ ꯍꯧꯖꯤꯛꯇꯤ ꯂꯩꯈꯤꯗ꯭ꯔꯕ ꯖꯦꯟꯒꯤ ꯑꯁꯦꯡꯕ ꯃꯄꯨꯔꯣꯏꯕ ꯃꯦꯠꯀ ꯅꯧꯅ ꯂꯥꯛꯂꯤꯕ ꯃꯦꯠꯀꯁꯤ ꯌꯥꯝꯅ ꯈꯦꯠꯅꯕ ꯍꯥꯏꯕꯗꯨ ꯑꯣꯏꯔꯛꯂꯦ꯫ ꯃꯁꯤ ꯈꯟꯕꯗ ꯖꯦꯟꯗꯤ ꯌꯥꯝꯅ ꯃꯊ꯭ꯋꯥꯏ ꯋꯥꯖꯔꯝꯃꯤ꯫ ꯃꯦꯠꯅ ꯖꯦꯟꯒꯤ ꯃꯅꯥꯛꯇ ꯆꯪꯂꯛꯇꯨꯅ, "ꯅꯍꯥꯛꯇꯤ ꯅꯍꯥꯛꯀꯤ ꯏꯃꯨꯡ ꯃꯅꯨꯡ ꯂꯩꯖꯕꯅꯤꯅ ꯌꯥꯝꯅ ꯅꯨꯡꯉꯥꯏꯖꯔꯝꯒꯅꯤ" ꯍꯥꯏꯅ ꯖꯦꯟꯗ ꯍꯥꯏꯔꯛꯏ꯫ ꯖꯦꯟꯅ ꯍꯪꯂꯛꯏ, "ꯅꯍꯥꯛꯅ ꯁꯃꯟꯊꯥꯒꯤ ꯀꯥꯗ ꯀꯔꯤ ꯇꯧꯔꯨꯔꯤꯕꯅꯣ?" ꯃꯦꯠꯅ ꯈꯨꯝꯂꯛꯏ, "ꯏꯆꯥꯅꯨꯄꯤꯅ ꯇꯨꯝꯕꯒꯤ ꯃꯑꯣꯡꯗꯨ ꯌꯦꯡꯕꯗ ꯌꯥꯝꯅ ꯇꯣꯉꯥꯜꯂꯤ꯫ ꯃꯍꯥꯛ ꯌꯥꯝꯅ ꯐꯖꯩ" ꯍꯥꯏꯅ ꯈꯨꯝꯂꯛꯏ ꯑꯃꯗꯤ ꯖꯦꯟꯒꯤ ꯃꯅꯥꯛꯇ ꯆꯪꯁꯤꯜꯂꯒ ꯑꯁꯨꯝꯅ ꯍꯥꯏꯔꯛꯏ, "ꯑꯩꯒꯤ ꯏꯐꯝꯗꯗꯤ ꯄꯨꯝꯅꯃꯛ ꯑꯁꯦ ꯑꯅꯧꯕ ꯑꯣꯏꯅ ꯊꯣꯛꯂꯔꯦ꯫ ꯑꯩꯅ ꯇꯧꯔꯤꯕꯁꯤꯡꯁꯤꯗ ꯅꯪꯅ ꯅꯨꯡꯉꯥꯏꯇ꯭ꯔꯕꯗꯤ ꯑꯩ ꯁꯣꯏꯈ꯭ꯔꯦ" ꯍꯥꯏꯅ ꯃꯦꯠꯅ ꯖꯦꯟꯗ ꯍꯥꯏꯖꯔꯝꯃꯤ꯫ ꯃꯊꯪꯒꯤ ꯁꯤꯟꯗ ꯖꯦꯟ ꯃꯍꯥꯛꯀꯤ ꯂꯦꯕꯇꯨꯗ ꯂꯥꯛꯂꯝꯃꯤ꯫ ꯂꯦꯕꯇ ꯔꯦꯛꯅ ꯗꯣꯀꯤꯟꯁꯀꯤ ꯃꯐꯝꯗ ꯑꯩꯈꯣꯏꯅ ꯀꯔꯤ ꯍꯥꯏꯁꯤꯒꯦ ꯍꯥꯏꯅ ꯖꯦꯟꯗ ꯍꯪꯂꯛꯏ꯫ ꯖꯦꯟꯅ "ꯀꯔꯤꯃꯠꯇ ꯍꯥꯏꯔꯨꯅꯨ" ꯍꯥꯏꯅ ꯈꯨꯝꯂꯛꯏ꯫ ꯔꯦꯛꯅ ꯍꯥꯏꯔꯛꯏ, "ꯃꯍꯥꯛꯅ ꯑꯩꯈꯣꯏꯒꯤ ꯐꯟꯗꯤꯡ ꯄꯨꯝꯅꯃꯛ ꯀꯛꯈꯤꯕ ꯇꯥꯔꯦ꯫ ꯀꯩꯅꯣꯝꯃꯗꯤ ꯍꯥꯏꯁꯤ꯫" ꯖꯦꯟꯅ ꯈꯨꯝꯂꯛꯏ, "ꯍꯞꯇꯥ ꯑꯃꯔꯣꯝꯗꯤ ꯀꯔꯤꯃꯠꯇ ꯍꯥꯏꯈꯤꯒꯨꯝꯁꯤ꯫" ꯔꯦꯛꯅ ꯍꯪꯂꯛꯏ, "ꯃꯦꯠꯇꯤ ꯀꯝꯗꯧꯔꯤꯕꯒꯦ?" ꯖꯦꯟꯅ ꯈꯨꯝꯂꯛꯏ, "ꯃꯍꯥꯛ ꯅꯨꯡꯉꯥꯏꯔꯤ꯫ ꯑꯗꯨꯕꯨ ꯖꯦꯟꯒꯤ ꯃꯥꯏꯊꯣꯡꯗ ꯑꯃꯗꯤ ꯃꯍꯥꯛꯀꯤ ꯋꯥꯉꯥꯡꯗ ꯍꯔꯥꯎ ꯅꯨꯡꯉꯥꯏꯕꯒꯤ ꯁꯛꯇꯝꯗꯤ ꯎꯗꯦ꯫" ꯃꯊꯪꯒꯤ ꯁꯤꯟꯗ ꯖꯦꯟꯅ ꯃꯌꯨꯝꯗ ꯍꯜꯂꯛꯄꯗ ꯄꯨꯂꯤꯁꯅ ꯃꯍꯥꯛꯀꯤ ꯒꯥꯔꯤ ꯈꯥꯝꯂꯝꯃꯤ ꯑꯃꯗꯤ ꯃꯍꯥꯛꯄꯨ ꯑꯌꯨꯛꯇ ꯃꯐꯝ ꯁꯣꯝꯗ ꯂꯥꯛꯂꯝꯕ꯭ꯔꯥ ꯍꯥꯏꯅ ꯄꯨꯂꯤꯁꯅ ꯍꯪꯂꯛꯏ꯫ ꯖꯦꯟꯅꯁꯨ ꯂꯥꯛꯂꯝꯃꯤ ꯍꯥꯏꯕꯗꯒꯤ ꯄꯨꯂꯤꯁꯀꯤ ꯃꯤꯑꯣꯏꯁꯤꯡꯅ ꯃꯦꯗꯥꯝꯅ ꯆꯤꯡꯅꯕ ꯌꯥꯕ ꯀꯔꯤꯒꯨꯝꯕ ꯈꯔ ꯎꯔꯝꯕ꯭ꯔꯥ ꯍꯥꯏꯅ ꯍꯪꯂꯒ ꯇꯤꯚꯤ ꯄꯥꯎꯗ ꯃꯤꯑꯣꯏ ꯑꯃ ꯍꯥꯠꯂꯝꯕꯒꯤ ꯄꯥꯎ ꯃꯦꯠꯅ ꯎꯔꯝꯃꯤ꯫ ꯖꯦꯟꯅ ꯍꯜꯂꯛꯄꯒ ꯃꯦꯠꯅ ꯇꯤꯚꯤ ꯃꯨꯊꯠꯂꯝꯃꯤ꯫ ꯖꯦꯟꯅꯁꯨ ꯄꯨꯂꯤꯁꯅ ꯃꯥꯒꯤ ꯒꯥꯔꯤ ꯈꯥꯝꯂꯒ ꯃꯤꯑꯣꯏ ꯑꯃ ꯄꯥꯔꯛꯇ ꯍꯥꯠꯂꯝꯃꯦ ꯍꯥꯏꯅ ꯄꯥꯎ ꯇꯝꯂꯛꯏ꯫ "ꯅꯍꯥꯛꯇꯤ ꯑꯁꯤꯕ ꯃꯤꯑꯣꯏ ꯑꯃ ꯊꯦꯡꯅꯔꯝꯗꯕ꯭ꯔꯥ?" ꯍꯥꯏꯅ ꯍꯪꯂꯛꯏ꯫ ꯁꯤꯔꯝꯂꯤꯕ ꯃꯤꯑꯣꯏ ꯑꯁꯤ ꯃꯦꯠꯅ ꯍꯥꯠꯂꯝꯕ ꯃꯤꯑꯣꯏ ꯑꯗꯨꯅꯤ꯫ ꯑꯗꯨꯕꯨ ꯃꯦꯠꯅ ꯃꯍꯥꯛꯁꯨ ꯈꯪꯗꯦ, ꯃꯍꯥꯛ ꯇꯨꯔꯦꯜꯂꯣꯝꯗꯗꯤ ꯆꯠꯂꯨꯏ ꯍꯥꯏꯅ ꯖꯦꯟꯗ ꯑꯣꯏꯗꯕ ꯉꯥꯡꯂꯝꯃꯤ꯫ ꯃꯊꯪꯒꯤ ꯁꯤꯟꯗ ꯑꯌꯨꯛꯀꯤ ꯃꯇꯝꯗ ꯁꯃꯟꯊꯥꯅ ꯃꯄꯥꯒꯤ ꯁꯛꯇꯝ ꯑꯃ ꯌꯦꯛꯂꯝꯃꯤ꯫ ꯃꯦꯠꯅ ꯆꯪꯂꯛꯄ ꯃꯇꯝꯗ ꯁꯛꯇꯝꯗꯨ ꯎꯕꯗ ꯌꯥꯝꯅ ꯁꯥꯎꯔꯝꯃꯤ ꯑꯃꯗꯤ ꯁꯛꯇꯝꯗꯨꯕꯨ ꯁꯃꯟꯊꯥꯗꯒꯤ ꯃꯨꯜꯂꯒ ꯁꯃꯟꯊꯥꯕꯨ ꯀꯤꯍꯜꯂꯝꯃꯤ꯫ ꯃꯇꯥꯡ ꯑꯗꯨꯗ ꯖꯦꯟ ꯑꯃꯗꯤ ꯖꯦꯛꯁꯨ ꯁꯃꯟꯊꯥꯒꯤ ꯀꯥꯗ ꯆꯪꯉꯛꯇꯨꯅ ꯀꯔꯤ ꯇꯧꯔꯕꯒꯦ ꯍꯥꯏꯅ ꯍꯪꯂꯛꯏ꯫ ꯃꯦꯠꯅ ꯖꯦꯟꯗ ꯁꯃꯟꯊꯥꯅ ꯌꯦꯛꯂꯝꯕ ꯁꯛꯇꯝꯗꯨ ꯎꯠꯂꯒ, "ꯅꯆꯥꯅꯨꯄꯤꯅ ꯇꯧꯔꯤꯕꯁꯤ ꯑꯩꯕꯨ ꯏꯀꯥꯏꯕ ꯄꯤꯔꯤꯕ ꯅꯠꯇ꯭ꯔꯥ?" ꯍꯥꯏꯗꯨꯅ ꯍꯥꯏꯔꯝꯂꯒ ꯊꯣꯛꯈꯤ꯫ ꯖꯦꯟꯅ ꯃꯆꯥꯅꯨꯄꯤ ꯊꯦꯝꯖꯤꯜꯍꯧꯏ꯫ ꯖꯦꯛꯅ ꯃꯃꯥꯗ ꯑꯇꯣꯞꯄ ꯁꯪꯁꯥꯔ ꯑꯃꯗꯒꯤ ꯂꯥꯛꯂꯤꯕ ꯃꯦꯠ ꯑꯁꯤ ꯌꯥꯝꯅ ꯇꯝꯊꯤꯕ ꯃꯤꯑꯣꯏ ꯑꯃꯅꯤ, ꯏꯃꯥꯅ ꯃꯍꯥꯛꯄꯨ ꯀꯅꯥꯅꯣ ꯀꯔꯤꯅꯣ ꯍꯥꯏꯕꯁꯤ ꯈꯪꯗꯅ ꯃꯐꯝ ꯑꯁꯤꯗ ꯄꯣꯔꯛꯏ ꯍꯥꯏꯗꯨꯅ ꯍꯥꯏꯔꯝꯃꯤ꯫ ꯖꯦꯟꯅ ꯃꯆꯥꯁꯤꯡꯗ ꯅꯈꯣꯏꯒꯤ ꯕꯕꯥꯁꯤ ꯃꯍꯥꯛꯀꯤ ꯑꯣꯏꯕ ꯁꯪꯁꯥꯔꯗꯨꯗꯗꯤ ꯃꯆꯥ ꯑꯃ ꯐꯥꯎꯕ ꯂꯩꯕ ꯅꯠꯇꯦ, ꯑꯗꯨꯅ ꯃꯉꯣꯟꯗ ꯄꯨꯝꯅꯃꯛ ꯑꯁꯤ ꯑꯦꯗꯖꯁ ꯇꯧꯕ ꯉꯝꯅꯕ ꯃꯇꯝ ꯈꯔ ꯄꯤꯈꯤꯁꯤ ꯍꯥꯏꯗꯨꯅ ꯃꯆꯥꯁꯤꯡꯕꯨ ꯊꯦꯝꯖꯤꯜꯂꯝꯃꯤ꯫ ꯂꯣꯏꯅꯅ ꯖꯦꯟ ꯃꯦꯠꯀꯤ ꯃꯅꯥꯛꯇ ꯂꯥꯛꯇꯨꯅ ꯊꯣꯡ ꯍꯥꯡꯗꯣꯛꯅꯕ ꯍꯥꯏꯔꯝꯃꯤ꯫ ꯃꯦꯠꯅ ꯊꯣꯡ ꯍꯥꯡꯗꯣꯔꯛꯇꯨꯅ ꯖꯦꯟꯒ ꯃꯈꯣꯏ ꯑꯅꯤ ꯋꯥꯔꯤ ꯁꯥꯟꯅꯔꯝꯃꯤ꯫ ꯖꯦꯟꯅ ꯅꯍꯥꯛꯅ ꯑꯉꯥꯡꯁꯤꯕꯨ ꯀꯤꯍꯜꯂꯤ, ꯑꯩ ꯃꯈꯣꯏꯕꯨ ꯃꯇꯝ ꯈꯔ ꯃꯕꯣꯛꯀꯤ ꯃꯅꯥꯛꯇ ꯊꯝꯂꯨꯆꯣꯔꯥ, ꯅꯠꯇ꯭ꯔꯒ ꯅꯪ ꯃꯇꯝ ꯈꯔ ꯂꯧꯒꯦꯔꯥ ꯍꯥꯏꯅ ꯆꯝꯅ ꯍꯪꯖꯔꯝꯃꯤ꯫ ꯑꯗꯨꯕꯨ ꯃꯦꯠꯅ ꯅꯪꯅ ꯍꯥꯏꯔꯤꯕꯁꯤꯕꯨ ꯑꯩꯕꯨ ꯍꯟꯈ꯭ꯔꯣ ꯍꯥꯏꯔꯤꯕ꯭ꯔꯥ? ꯅꯪꯒꯤꯁꯤꯕꯨ ꯑꯩꯕꯨ ꯀꯤꯍꯜꯂꯤꯕ꯭ꯔꯥ ꯍꯥꯏꯅ ꯖꯦꯟꯗ ꯍꯪꯂꯝꯃꯤ꯫ ꯖꯦꯟꯅ ꯑꯗꯨꯝꯅ ꯈꯟꯒꯅꯨ, ꯑꯩꯅ ꯍꯥꯏꯕꯗꯤ ꯃꯗꯨ ꯅꯠꯇꯦ ꯍꯥꯏꯗꯨꯅ ꯃꯦꯠꯄꯨ ꯊꯦꯝꯖꯤꯜꯂꯝꯃꯤ꯫ ꯃꯦꯠꯅꯁꯨ ꯑꯩ ꯑꯃꯨꯛ ꯍꯟꯅ ꯍꯟꯈꯤꯕ ꯄꯥꯝꯗꯦ ꯍꯥꯏꯅ ꯖꯦꯟꯗ ꯍꯥꯏꯔꯝꯃꯤ꯫ ꯃꯁꯤꯒꯤ ꯃꯇꯨꯡꯗ ꯖꯦꯟꯅ ꯃꯆꯥꯁꯤꯡꯕꯨ ꯔꯨꯠꯀꯤ ꯃꯅꯥꯛꯇ ꯊꯤꯜꯂꯛꯂꯝꯃꯤ꯫ ꯔꯨꯠꯀꯤ ꯃꯌꯨꯝ ꯌꯧꯕꯒ ꯃꯦꯠꯅ ꯖꯦꯟꯗ ꯀꯣꯜ ꯇꯧꯔꯛꯇꯨꯅ ꯁꯃꯟꯊꯥꯒꯤ ꯃꯐꯝꯗ ꯉꯥꯡꯈꯤꯕ ꯆꯩꯈꯤꯕ ꯑꯗꯨꯒꯤꯗꯃꯛ ꯉꯥꯛꯄꯤꯅꯕ ꯍꯥꯏꯖꯔꯝꯃꯤ ꯑꯃꯗꯤ ꯖꯦꯟꯕꯨ ꯀꯗꯥꯏꯗ ꯂꯩꯕꯒꯦ ꯍꯥꯏꯅ ꯍꯪꯂꯝꯃꯤ꯫ ꯖꯦꯟꯅ ꯃꯍꯥꯛ ꯃꯆꯥꯁꯤꯡꯕꯨ ꯔꯨꯠꯀꯤ ꯃꯅꯥꯛꯇ ꯊꯤꯜꯂꯝꯂꯒ ꯂꯦꯕꯇ ꯆꯠꯀꯅꯤ ꯍꯥꯏꯅ ꯈꯨꯝꯂꯝꯃꯤ꯫ ꯃꯦꯠꯅ ꯃꯐꯝꯗꯨꯗ ꯔꯦꯛꯁꯨ ꯂꯩꯔꯝꯒꯗ꯭ꯔꯥ ꯍꯥꯏꯅ ꯍꯪꯂꯛꯏ꯫ ꯖꯦꯟꯅ ꯃꯍꯥꯛ ꯁꯣꯏꯗꯅ ꯂꯩꯔꯝꯒꯅꯤ, ꯃꯍꯥꯛ ꯑꯩꯒꯤ ꯑꯦꯁꯤꯁꯇꯦꯟꯠꯅꯤ ꯍꯥꯏꯅ ꯈꯨꯝꯂꯛꯏ꯫ ꯃꯗꯨ ꯇꯥꯔꯒ ꯃꯦꯠꯅ ꯃꯍꯥꯛ ꯃꯗꯨꯗꯒꯤ ꯌꯥꯝꯅ ꯍꯦꯜꯂꯕꯅꯤ ꯍꯥꯏꯅ ꯃꯔꯧ ꯂꯩꯕ ꯋꯥꯐꯝ ꯑꯃ ꯍꯥꯏꯔꯝꯂꯒ ꯐꯣꯟ ꯑꯗꯨ ꯃꯦꯠꯅ ꯀꯛꯈ꯭ꯔꯦ꯫ ꯖꯦꯟꯅ ꯂꯦꯕꯇ ꯂꯥꯛꯇꯨꯅ ꯔꯦꯛꯇ ꯑꯁꯨꯝꯅ ꯍꯥꯏꯔꯛꯏ, "ꯅꯍꯥꯛꯅ ꯍꯥꯏꯕꯗꯨ ꯌꯥꯝꯅ ꯆꯨꯝꯂꯝꯂꯦ ꯔꯦꯛ꯫ ꯑꯩꯅ ꯑꯇꯣꯞꯄ ꯁꯪꯁꯥꯔ ꯑꯃꯒꯤ ꯃꯦꯠꯄꯨ ꯃꯔꯝ ꯈꯪꯗꯅ ꯑꯩꯈꯣꯏꯒꯤ ꯁꯪꯁꯥꯔ ꯑꯁꯤꯗ ꯄꯨꯁꯤꯜꯂꯛꯄꯁꯤ ꯌꯥꯝꯅ ꯂꯥꯜꯂꯝꯃꯦ꯫ ꯑꯩ ꯌꯥꯝꯅ ꯁꯣꯏꯈ꯭ꯔꯦ꯫" ꯃꯇꯝ ꯑꯗꯨꯗ ꯔꯦꯛꯅ ꯑꯁꯨꯝꯅ ꯍꯥꯏꯔꯛꯏ, "ꯐꯔꯦ, ꯍꯧꯈ꯭ꯔꯕꯗꯤ ꯍꯧꯈ꯭ꯔꯦ꯫ ꯍꯧꯖꯤꯛ ꯅꯪ ꯀꯩꯗꯧꯒꯦ ꯈꯜꯂꯤ?" ꯖꯦꯟꯅ ꯈꯨꯝꯂꯛꯏ, "ꯑꯩ ꯃꯍꯥꯛꯀꯤ ꯋꯥꯔꯜꯗꯨꯗ ꯑꯃꯨꯛꯇꯪꯒ ꯆꯪꯁꯤꯜꯂꯨꯒꯦ, ꯑꯗꯨꯒ ꯃꯍꯥꯛ ꯀꯅꯥꯅꯣ, ꯃꯍꯥꯛꯀꯤ ꯄꯨꯟꯁꯤꯗ ꯀꯔꯤ ꯊꯣꯛꯈꯤꯕꯅꯣ ꯍꯥꯏꯕꯁꯤ ꯑꯩ ꯑꯃꯨꯛꯇꯪ ꯊꯤꯗꯣꯛꯂꯨꯒꯦ꯫ ꯑꯩ ꯈꯪꯏ, ꯑꯩꯈꯣꯏꯒꯤ ꯁꯪꯁꯥꯔ ꯑꯁꯤꯗꯒꯤ ꯃꯦꯠ ꯍꯟꯈ꯭ꯔꯣ ꯍꯥꯏꯕꯁꯤ ꯁꯨꯡꯌꯥ ꯌꯥꯔꯔꯣꯏ꯫" ꯑꯁꯨꯝꯅ ꯍꯥꯏꯕꯗꯒꯤ ꯔꯦꯛꯅ ꯖꯦꯟꯕꯨ ꯑꯥꯔꯊ 2ꯗ ꯊꯥꯔꯒꯦ ꯍꯥꯏꯔꯤ꯫ ꯂꯣꯏꯅꯅ ꯔꯦꯛꯅ ꯃꯍꯥꯛꯅ ꯃꯌꯨꯝꯗ ꯑꯦꯛꯁꯄꯦꯔꯤꯃꯦꯟꯠ ꯈꯔ ꯇꯧꯔꯤ, ꯑꯗꯨꯒ ꯄꯣꯠꯁꯛ ꯈꯔꯁꯨ ꯁꯦꯝꯒꯠꯂꯤ ꯍꯥꯏꯅ ꯖꯦꯟꯗ ꯋꯥꯔꯤ ꯁꯥꯕ ꯍꯧꯔꯛꯄꯗ, ꯖꯦꯟꯅ ꯅꯪꯒꯤ ꯋꯥꯔꯤꯗꯨ ꯀꯣꯟꯅ ꯁꯥꯟꯅꯁꯤ ꯍꯥꯏꯅ ꯃꯔꯛ ꯊꯠꯈ꯭ꯔꯦ꯫ ꯑꯁꯨꯝꯅ ꯔꯦꯛꯅ ꯖꯦꯟꯕꯨ ꯑꯥꯔꯊ 2ꯗ ꯊꯥꯈ꯭ꯔꯦ꯫ ꯑꯥꯔꯊ 2 ꯌꯧꯔꯕꯗ ꯖꯦꯟꯅ ꯃꯦꯠꯀꯤ ꯃꯌꯨꯝ ꯇꯝꯅ ꯂꯥꯛꯂꯝꯃꯤ꯫ ꯃꯦꯠꯀꯤ ꯃꯌꯨꯝ ꯌꯧꯔꯕꯗ ꯌꯨꯝꯒꯤ ꯄꯣꯠꯆꯩ ꯀꯌꯥ ꯑꯃ ꯆꯥꯏꯗꯨꯅ ꯂꯩꯔꯝꯕ ꯖꯦꯟꯅ ꯊꯦꯡꯅꯔꯝꯃꯤ꯫ ꯂꯣꯏꯅꯅ ꯑꯥꯔꯊ 2ꯁꯤꯗ ꯂꯩꯔꯤꯕ ꯖꯦꯟ ꯃꯁꯥꯃꯛꯀꯤ ꯑꯣꯏꯕ ꯀꯣꯄꯤꯗꯨ ꯁꯤꯗꯨꯅ ꯂꯩꯔꯝꯕꯁꯨ ꯖꯦꯟꯅ ꯊꯦꯡꯅꯔꯦ꯫ ꯉꯁꯥꯏꯗꯒꯤ ꯑꯥꯔꯊ 2ꯒꯤ ꯃꯦꯠꯅ ꯃꯍꯥꯛꯀꯤ ꯖꯦꯟ ꯀꯥꯔ ꯑꯦꯛꯁꯤꯗꯦꯟꯠ ꯑꯃꯗ ꯁꯤꯈ꯭ꯔꯦ ꯍꯥꯏꯅ ꯍꯥꯏꯈꯤꯕꯗꯨ ꯃꯦꯠꯅ ꯖꯦꯟꯒꯤ ꯃꯐꯝꯗ ꯃꯤꯅꯝꯕ ꯑꯣꯏꯔꯝꯂꯦ꯫ ꯑꯗꯨꯒ ꯃꯦꯠꯅ ꯃꯍꯥꯛꯀꯤ ꯅꯨꯄꯤ ꯖꯦꯟꯕꯨ ꯍꯥꯠꯄ ꯑꯣꯏꯔꯝꯒꯅꯤ ꯍꯥꯏꯕꯁꯤ ꯑꯥꯔꯊ 1ꯒꯤ ꯖꯦꯟꯅꯁꯨ ꯈꯪꯕ ꯉꯝꯂꯦ꯫ ꯃꯁꯤ ꯈꯪꯕꯗꯒꯤ ꯃꯍꯥꯛ ꯌꯨꯝꯗꯨꯗꯒꯤ ꯌꯥꯝꯅ ꯊꯨꯅ ꯆꯦꯟꯊꯣꯔꯛꯂꯦ꯫ ꯅꯥꯀꯜ ꯑꯃꯗ ꯑꯩꯈꯣꯏꯒꯤ ꯑꯥꯔꯊ 1ꯁꯤꯗ ꯂꯩꯍꯧꯕ ꯔꯦꯛꯀꯤ ꯃꯅꯥꯛꯇ ꯃꯦꯠ ꯂꯥꯛꯇꯨꯅ ꯖꯦꯟ ꯀꯗꯥꯏꯗ ꯂꯩꯕꯒꯦ ꯍꯪꯂꯝꯃꯤ ꯑꯃꯗꯤ ꯂꯩꯔꯤꯕ ꯂꯦꯕꯀꯤ ꯆꯦꯝꯕꯔꯁꯤꯡ ꯑꯗꯨꯒꯤ ꯃꯅꯥꯛꯇ ꯆꯪꯁꯤꯜꯂꯝꯃꯤ꯫ ꯔꯦꯛꯅ ꯃꯦꯠꯇ ꯄꯣꯠꯆꯩꯁꯤꯡ ꯑꯗꯨ ꯁꯣꯛꯄꯤꯒꯅꯨ ꯍꯥꯏꯅ ꯍꯥꯏꯔꯝꯃꯤ꯫ ꯅꯥꯀꯜ ꯑꯃꯗ ꯑꯥꯔꯊ 2ꯗ ꯂꯩꯔꯤꯕ ꯖꯦꯟꯅꯁꯨ ꯑꯩꯈꯣꯏꯒꯤ ꯑꯥꯔꯊ 1 ꯑꯁꯤꯗ ꯑꯃꯨꯛ ꯍꯜꯂꯛꯅꯕꯒꯤꯗꯃꯛ ꯇꯦꯂꯤꯄꯣꯔꯇꯤꯡ ꯃꯦꯁꯤꯟ ꯑꯁꯤꯗ ꯆꯪꯈ꯭ꯔꯦ꯫ ꯅꯥꯀꯜ ꯑꯃꯗ ꯃꯦꯠꯅ ꯑꯥꯔꯊ 1ꯗ ꯂꯩꯔꯤꯕ ꯇꯦꯂꯤꯄꯣꯔꯇꯤꯡ ꯃꯦꯁꯤꯟ ꯑꯁꯤꯒꯤ ꯂꯥꯏꯟ ꯊꯥꯗꯠꯈꯤꯕꯗꯒꯤ ꯑꯥꯔꯊ 2ꯗ ꯂꯩꯈ꯭ꯔꯤꯕ ꯖꯦꯟꯅ ꯑꯥꯔꯊ 1ꯗ ꯂꯥꯛꯄ ꯌꯥꯗ꯭ꯔꯦ꯫ ꯑꯗꯨꯒ ꯃꯦꯠꯅ ꯔꯦꯛꯄꯨ ꯇꯝꯊꯤꯅ ꯐꯨꯔꯕ ꯃꯇꯨꯡꯗ ꯃꯍꯥꯛꯀꯤ ꯁꯦꯜꯐ ꯗꯤꯐꯦꯟꯁ ꯃꯦꯁꯤꯟ ꯑꯗꯨꯕꯨ ꯁꯤꯖꯤꯟꯅꯗꯨꯅ ꯔꯦꯛꯄꯨ ꯍꯥꯠꯇꯣꯛꯂꯝꯃꯤ꯫ ꯑꯥꯔꯊ 2ꯗ ꯂꯩꯔꯤꯕ ꯖꯦꯟꯅꯁꯨ ꯇꯦꯂꯤꯄꯣꯔꯠ ꯇꯧꯅꯕꯒꯤꯗꯃꯛ ꯌꯥꯝꯅ ꯀꯟꯅ ꯍꯣꯠꯅꯔꯝꯃꯤ꯫ ꯑꯗꯨꯕꯨ ꯃꯍꯥꯛ ꯇꯦꯂꯤꯄꯣꯔꯠ ꯇꯧꯕ ꯌꯥꯗ꯭ꯔꯦ꯫ ꯃꯇꯥꯡ ꯑꯁꯤꯗ ꯉꯁꯥꯏ ꯃꯦꯠꯅ ꯃꯉꯣꯟꯗ ꯔꯦꯛꯀꯤ ꯃꯇꯥꯡꯗ ꯄꯜꯂꯛꯈꯤꯕꯗꯨ ꯅꯤꯡꯁꯤꯡꯂꯛꯇꯨꯅ ꯃꯦꯠꯅ ꯀꯔꯤꯒꯨꯝꯕ ꯑꯁꯣꯏꯕ ꯈꯔ ꯇꯧꯈ꯭ꯔꯦ ꯍꯥꯏꯕꯁꯤ ꯖꯦꯟꯅ ꯈꯪꯕꯗ ꯌꯥꯝꯅ ꯁꯥꯎꯅꯤꯡꯂꯝꯃꯤ꯫ ꯑꯁꯨꯝꯅ ꯃꯤꯀꯨꯞ ꯈꯔꯒꯤ ꯇꯨꯡꯗ ꯖꯦꯟ ꯑꯥꯔꯊ 2ꯒꯤ ꯂꯦꯕꯇꯨꯗ ꯇꯨꯝꯊꯗꯨꯅ ꯂꯩꯔꯝꯂꯦ꯫ ꯃꯇꯝ ꯑꯁꯤꯗ ꯃꯍꯥꯛꯀꯤ ꯃꯅꯥꯛꯇ ꯔꯦꯛꯁꯨ ꯂꯥꯛꯇꯨꯅ ꯖꯦꯟꯕꯨ ꯇꯨꯝꯕ ꯍꯧꯗꯣꯛꯂꯝꯃꯤ꯫ ꯔꯦꯛꯅ ꯃꯐꯝ ꯑꯁꯤꯗ ꯂꯩꯔꯝꯕꯁꯤ ꯎꯕꯗ ꯖꯦꯟꯅ ꯌꯥꯝꯅ ꯉꯛꯅ, "ꯔꯦꯛ, ꯅꯍꯥꯛ ꯃꯐꯝ ꯑꯁꯤꯗ ꯃꯇꯧ ꯀꯝꯗꯧꯅ ꯂꯥꯛꯂꯤꯕꯅꯣ?" ꯍꯥꯏꯅ ꯍꯪꯂꯨꯔꯦ꯫ ꯔꯦꯛꯅ ꯈꯨꯝꯂꯛꯏ, "ꯑꯩ ꯍꯥꯟꯅꯒꯨꯝ ꯑꯩꯒꯤ ꯀꯥꯔꯗ ꯑꯗꯨꯝ ꯂꯥꯛꯄꯅꯤ꯫" ꯃꯇꯝ ꯑꯁꯤꯗ ꯖꯦꯟ ꯋꯥꯈꯜ ꯇꯥꯔꯛꯏ, ꯍꯥꯏꯕꯗꯤ ꯍꯧꯖꯤꯛ ꯃꯍꯥꯛꯀꯤ ꯃꯅꯥꯛꯇ ꯐꯝꯂꯤꯕ ꯔꯦꯛ ꯑꯁꯤ ꯃꯍꯥꯛꯀꯤ ꯑꯦꯁꯤꯁꯇꯦꯟꯠ ꯑꯣꯏꯔꯤꯕ ꯑꯥꯔꯊ 1ꯒꯤ ꯔꯦꯛ ꯑꯗꯨ ꯅꯠꯇꯦ꯫ ꯖꯦꯟꯅ ꯆꯪꯁꯤꯜꯂꯨꯔꯤꯕ ꯑꯥꯔꯊ 2 ꯑꯁꯤꯗ ꯂꯩꯕ ꯔꯦꯛꯀꯤ ꯑꯣꯏꯕ ꯚꯔꯖꯟ ꯑꯃꯅꯤ ꯍꯥꯏꯕꯁꯤ ꯖꯦꯟꯅ ꯈꯪꯂꯛꯂꯤ꯫ ꯃꯐꯝ ꯑꯁꯤꯗ ꯔꯦꯛꯅ ꯖꯦꯟꯗ, "ꯑꯩꯅ ꯅꯉꯣꯟꯗ ꯀꯣꯜ 20ꯔꯛ ꯇꯧꯕꯕꯨ ꯅꯪꯅ ꯔꯤꯄ꯭ꯂꯥꯏ ꯑꯃꯠꯇ ꯄꯤꯔꯛꯇ꯭ꯔꯤꯕ ꯀꯔꯤꯒꯤꯅꯣ? ꯃꯦꯠꯅ ꯅꯍꯥꯛꯀꯤ ꯐꯣꯟ ꯊꯨꯒꯥꯏꯕꯤꯈ꯭ꯔꯕ꯭ꯔꯥ?" ꯑꯁꯨꯝꯅ ꯍꯪꯂꯒ ꯔꯦꯛꯅ ꯖꯦꯟꯗ ꯀꯤꯁ ꯇꯧꯒꯦ ꯇꯧꯔꯝꯃꯤ꯫ ꯃꯇꯥꯡ ꯑꯁꯤꯗ ꯑꯩꯈꯣꯏꯅ ꯀꯔꯤꯒꯨꯝꯕ ꯑꯃ ꯈꯪꯕ ꯉꯝꯂꯤ꯫ ꯍꯧꯖꯤꯛ ꯑꯩꯈꯣꯏꯒꯤ ꯄ꯭ꯔꯤꯊꯤꯕꯤꯒꯤ ꯖꯦꯟꯅ ꯆꯪꯁꯤꯜꯂꯨꯔꯤꯕ ꯑꯥꯔꯊ 2 ꯑꯁꯤꯗꯗꯤ ꯖꯦꯟ ꯑꯃꯗꯤ ꯔꯦꯛ ꯃꯈꯣꯏ ꯑꯅꯤꯒꯤ ꯃꯔꯛꯇ ꯑꯔꯣꯟꯕ ꯃꯔꯤ ꯑꯃ ꯂꯩꯅꯩ ꯍꯥꯏꯕꯁꯤ ꯁꯤꯟ ꯑꯁꯤꯗꯒꯤ ꯑꯩꯈꯣꯏꯅ ꯈꯪꯕ ꯉꯝꯂꯤ꯫ ꯃꯦꯠꯅ ꯃꯐꯝ ꯑꯁꯤꯗ ꯃꯍꯥꯛꯀꯤ ꯅꯨꯄꯤ ꯖꯦꯟꯕꯨ ꯍꯥꯠꯇꯣꯛꯂꯝꯂꯤꯕꯁꯤ ꯔꯦꯛꯀ ꯃꯈꯣꯏ ꯑꯅꯤꯒꯤ ꯃꯔꯛꯇ ꯑꯔꯣꯟꯕ ꯃꯔꯤ ꯂꯩꯅꯩ ꯍꯥꯏꯕꯁꯤ ꯈꯪꯂꯛꯄꯗꯒꯤ ꯍꯥꯠꯇꯣꯛꯈꯤꯕ ꯑꯣꯏꯔꯝꯂꯦ꯫ ꯑꯗꯨꯒ ꯑꯥꯔꯊ 2 ꯑꯁꯤꯗ ꯇꯧꯕ ꯔꯦꯛꯀꯤ ꯑꯁꯣꯏꯕ ꯑꯁꯤꯒꯤꯗꯃꯛ ꯃꯦꯠꯅ ꯑꯩꯈꯣꯏꯒꯤ ꯑꯥꯔꯊ 1ꯗ ꯂꯩꯍꯧꯕ ꯔꯦꯛ ꯑꯗꯨꯕꯨꯁꯨ ꯍꯥꯠꯈꯤꯕ ꯑꯣꯏꯔꯝꯂꯦ꯫ ꯍꯥꯏꯕꯗꯤ ꯑꯥꯔꯊ 2ꯒꯤ ꯃꯦꯠ ꯑꯁꯤꯅ ꯌꯨꯅꯤꯚꯔꯁ ꯈꯨꯗꯤꯡꯃꯛꯇ ꯂꯩꯔꯤꯕ ꯖꯦꯟ ꯑꯃꯗꯤ ꯔꯦꯛꯀꯤ ꯚꯔꯖꯟꯁꯤꯡ ꯑꯁꯤꯕꯨ ꯇꯨꯝꯅ ꯍꯥꯠꯅꯤꯡꯕ ꯐꯥꯎꯔꯤ꯫ ꯃꯁꯤꯅ ꯇꯥꯛꯂꯤꯕꯗꯤ ꯄꯦꯔꯦꯂꯦꯜ ꯋꯥꯔꯜꯗꯁꯤꯡꯗ ꯑꯩꯈꯣꯏꯒꯤ ꯄ꯭ꯔꯤꯊꯤꯕꯤꯗ ꯂꯩꯔꯤꯕ ꯃꯤꯑꯣꯏ ꯈꯨꯗꯤꯡꯒꯤ ꯚꯔꯖꯟ ꯑꯃꯃꯝ ꯂꯩꯔꯕꯁꯨ, ꯚꯔꯖꯟ ꯑꯃꯒ ꯑꯃꯒꯒꯤ ꯂꯤꯆꯠ, ꯋꯥꯈꯜꯂꯣꯟ ꯃꯥꯟꯅꯗꯦ ꯍꯥꯏꯕꯁꯤ ꯐꯤꯂꯝꯁꯤꯅ ꯑꯩꯈꯣꯏꯗ ꯎꯠꯂꯤ꯫ ꯔꯦꯛꯅ ꯖꯦꯟꯕꯨ ꯀꯤꯁ ꯇꯧꯒꯦ ꯇꯧꯕꯗ ꯖꯦꯟꯅ ꯍꯩꯅꯗꯕ ꯃꯑꯣꯡ ꯎꯠꯄꯗꯒꯤ ꯔꯦꯛꯁꯨ ꯀꯔꯤꯃꯠꯇ ꯍꯥꯏꯗ꯭ꯔꯦ꯫ ꯃꯁꯤꯗꯒꯤ ꯔꯦꯛꯅ ꯖꯦꯟꯗ ꯃꯍꯥꯛꯀꯤ ꯃꯌꯨꯝꯗꯁꯨ ꯇꯦꯂꯤꯄꯣꯔꯇꯤꯡ ꯃꯦꯁꯤꯟ ꯑꯃ ꯔꯦꯛꯅ ꯁꯦꯝꯒꯠꯂꯤ, ꯑꯗꯨꯕꯨ ꯃꯊꯧ ꯇꯧꯍꯟꯅꯕ ꯆꯞ ꯆꯥꯕ ꯐ꯭ꯔꯤꯀ꯭ꯋꯦꯟꯁꯤꯗꯨ ꯃꯍꯥꯛꯅ ꯈꯪꯗ꯭ꯔꯦ, ꯑꯗꯨꯅ ꯖꯦꯟꯗ ꯃꯇꯦꯡ ꯄꯥꯡꯕꯤꯌꯨ ꯍꯥꯏꯅ ꯍꯥꯏꯔꯛꯂꯝꯃꯤ꯫ ꯑꯁꯨꯝꯅ ꯑꯥꯔꯊ 2ꯒꯤ ꯔꯦꯛ ꯑꯁꯤꯅ ꯑꯥꯔꯊ 1ꯒꯤ ꯖꯦꯟꯕꯨ ꯃꯍꯥꯛꯀꯤ ꯃꯌꯨꯝꯗ ꯄꯨꯔꯛꯂꯦ꯫ ꯑꯥꯔꯊ 2ꯒꯤ ꯔꯦꯛꯅ ꯃꯍꯥꯛꯀꯤ ꯃꯌꯨꯝꯗ ꯁꯦꯝꯒꯠꯂꯤꯕ ꯇꯦꯂꯤꯄꯣꯔꯇꯤꯡ ꯃꯦꯁꯤꯟ ꯑꯁꯤ ꯎꯕꯗ ꯖꯦꯟꯅ ꯍꯥꯏꯔꯛꯏ, "ꯑꯣ, ꯃꯁꯤꯒꯤ ꯑꯣꯏꯔꯦꯀꯣ ꯅꯪꯅ ꯑꯩꯉꯣꯟꯗ ꯍꯥꯏꯈꯤꯕꯗꯨ꯫ ꯇꯁꯦꯡꯅꯃꯛꯁꯨ ꯋꯥꯐꯝ ꯑꯁꯤꯒꯤꯗꯃꯛꯇꯅꯤ ꯑꯥꯔꯊ 1ꯗ ꯂꯩꯍꯧꯕ ꯔꯦꯛꯅ ꯖꯦꯟꯅ ꯑꯥꯔꯊ 2ꯗ ꯆꯠꯂꯝꯗꯥꯏꯗ ꯍꯧꯗꯣꯛꯈꯤꯕ ꯋꯥꯐꯝꯗꯨ꯫" ꯖꯦꯟꯅ ꯔꯦꯛꯀꯤ ꯃꯦꯁꯤꯟ ꯑꯗꯨ ꯀꯨꯞꯅ ꯌꯦꯡꯁꯤꯜꯂꯕ ꯇꯨꯡꯗ, "ꯁ꯭ꯀ꯭ꯔꯨ ꯗ꯭ꯔꯥꯏꯚꯔ ꯑꯃ ꯄꯤꯔꯛꯎ, ꯑꯩꯅ ꯃꯁꯤ ꯀꯝꯗꯧꯅ ꯁꯦꯝꯒꯗꯕꯅꯣ ꯍꯥꯏꯕꯗꯨ ꯈꯪꯏ" ꯍꯥꯏꯗꯨꯅ ꯁ꯭ꯀ꯭ꯔꯨ ꯗ꯭ꯔꯥꯏꯚꯔ ꯑꯃꯒꯤ ꯃꯇꯦꯡꯅ ꯖꯦꯟꯅ ꯃꯦꯁꯤꯟ ꯑꯁꯤꯕꯨ ꯁꯦꯝꯖꯤꯜꯂꯒ ꯃꯍꯥꯛ ꯁꯦꯟꯗꯔ ꯆꯦꯝꯕꯔꯗ ꯆꯪꯁꯤꯟꯗꯨꯅ ꯐꯝꯈ꯭ꯔꯦ꯫ ꯃꯁꯤ ꯎꯕꯗ ꯔꯦꯛꯅ ꯍꯪꯂꯛꯏ, "ꯀꯔꯤꯅꯣ ꯅꯪꯅ ꯇꯧꯔꯤꯕꯗꯨꯕꯣ?" ꯖꯦꯟꯅ ꯍꯥꯏꯔꯛꯏ, "ꯅꯍꯥꯛ ꯇꯦꯛꯃꯥꯔꯛꯀꯤ ꯄꯦꯔꯦꯂꯦꯜ ꯋꯥꯔꯜꯒꯤ ꯊꯤꯑꯣꯔꯤꯗꯨ ꯈꯪꯕ ꯅꯠꯇ꯭ꯔꯥ? ꯑꯩꯅ ꯃꯗꯨꯒꯤ ꯄ꯭ꯔꯃꯥꯟ ꯄꯤꯒꯦ꯫ 350 ꯄꯦꯇꯥꯋꯥꯠꯁꯀꯤ ꯐ꯭ꯔꯤꯀ꯭ꯋꯦꯟꯁꯤ ꯂꯣꯗ ꯇꯧ꯫" ꯔꯦꯛꯅ ꯍꯪꯂꯛꯏ, "ꯅꯪ ꯍꯥꯟꯅꯅ ꯃꯦꯁꯤꯟ ꯑꯁꯤꯕꯨ ꯁꯤꯖꯤꯟꯅꯈ꯭ꯔꯕ꯭ꯔꯥ?" ꯖꯦꯟꯅꯁꯨ ꯁꯤꯖꯤꯟꯅꯈ꯭ꯔꯦ ꯍꯥꯏꯅ ꯈꯨꯝꯂꯛꯏ꯫ ꯃꯁꯤ ꯇꯥꯕꯗꯒꯤ ꯔꯦꯛꯅ ꯃꯍꯥꯛꯁꯨ ꯖꯦꯟꯒꯤ ꯃꯇꯨꯡ ꯏꯜꯂꯛꯀꯦ ꯍꯥꯏꯔꯛꯏ꯫ ꯑꯗꯨꯕꯨ ꯖꯦꯟꯅ 350 ꯄꯦꯇꯥꯋꯥꯠꯁ ꯂꯣꯗ ꯇꯧꯔꯛꯅꯕ ꯍꯥꯏꯔꯒ ꯃꯍꯥꯛꯅ ꯆꯦꯝꯕꯔ ꯑꯁꯤꯒꯤ ꯊꯣꯡ ꯂꯣꯟꯁꯤꯟꯈ꯭ꯔꯦ꯫ ꯑꯁꯨꯝꯅ ꯖꯦꯟ ꯔꯦꯛꯅ 350 ꯄꯦꯇꯥꯋꯥꯠꯁ ꯂꯣꯗ ꯇꯧꯔꯛꯄꯗꯒꯤ ꯑꯥꯔꯊ 1ꯗ ꯇꯦꯂꯤꯄꯣꯔꯠ ꯇꯧꯈ꯭ꯔꯦ ꯑꯃꯗꯤ ꯃꯍꯥꯛ ꯋꯥꯟꯊꯗꯨꯅ ꯇꯥꯔꯒ ꯂꯩꯈ꯭ꯔꯦ꯫ ꯔꯦꯛꯁꯨ ꯖꯦꯟꯒꯤ ꯃꯇꯨꯡ ꯏꯟꯗꯨꯅ ꯑꯥꯔꯊ 1ꯗ ꯇꯦꯂꯤꯄꯣꯔꯠ ꯇꯧꯔꯛꯂꯦ꯫ ꯖꯦꯟꯁꯨ ꯋꯥꯈꯜ ꯇꯥꯔꯛꯇꯨꯅ ꯔꯦꯛ ꯃꯈꯣꯏ ꯑꯅꯤ ꯂꯦꯕꯀꯤ ꯃꯄꯥꯜꯗ ꯊꯣꯛꯂꯛꯂꯦ ꯑꯃꯗꯤ ꯖꯦꯟꯒꯤ ꯃꯌꯨꯝꯗ ꯆꯠꯅꯕꯒꯤꯗꯃꯛ ꯒꯥꯔꯤ ꯑꯃꯗꯤ ꯃꯊꯧ ꯇꯥꯔꯤ꯫ ꯃꯔꯝ ꯑꯁꯤꯅ ꯔꯦꯛ ꯑꯃꯗꯤ ꯖꯦꯟꯅ ꯅꯨꯄꯥ ꯑꯃꯅ ꯈꯥꯝꯂꯝꯕ ꯀꯥꯔ ꯑꯃꯗ ꯂꯣꯟꯅ ꯀꯥꯈꯠꯇꯨꯅ ꯖꯦꯟꯒꯤ ꯃꯌꯨꯝ ꯐꯥꯎꯕ ꯂꯥꯛꯂꯦ꯫ ꯑꯗꯨꯒ ꯖꯦꯟꯅ ꯔꯦꯛꯄꯨ ꯒꯥꯔꯤ ꯃꯅꯨꯡꯗ ꯐꯝꯂꯝꯃꯨ ꯍꯥꯏꯔꯒ ꯃꯈꯨꯠꯇ ꯁ꯭ꯀ꯭ꯔꯨ ꯗ꯭ꯔꯥꯏꯚꯔ ꯑꯃ ꯄꯥꯏꯈꯠꯂꯛꯏ꯫ ꯔꯦꯛꯅ ꯁ꯭ꯀ꯭ꯔꯨ ꯗ꯭ꯔꯥꯏꯚꯔ ꯑꯗꯨ ꯀꯩꯗꯧꯗꯣꯔꯤꯕꯅꯣ ꯍꯥꯏꯅ ꯖꯦꯟꯗ ꯍꯪꯂꯛꯏ꯫ ꯖꯦꯟꯅ ꯆꯦꯛꯁꯤꯟ ꯊꯧꯔꯥꯡꯅꯤ ꯍꯥꯏꯅ ꯈꯨꯝꯂꯝꯂꯒ ꯌꯨꯝ ꯑꯗꯨꯗ ꯆꯪꯈ꯭ꯔꯦ꯫ ꯃꯍꯥꯛꯅ ꯌꯨꯝ ꯑꯗꯨꯒꯤ ꯊꯣꯡ ꯍꯥꯡꯗꯣꯛꯇꯨꯅ ꯆꯪꯂꯛꯄ ꯃꯇꯝꯗꯗꯤ ꯌꯨꯝ ꯑꯗꯨꯗ ꯖꯦꯟ ꯃꯁꯥꯃꯛꯀꯤ ꯀꯣꯄꯤ ꯑꯃꯒ ꯃꯍꯥꯛꯀꯤ ꯏꯃꯨꯡ ꯃꯅꯨꯡꯒ ꯋꯥꯔꯤ ꯋꯥꯇꯥꯏ ꯁꯥꯗꯨꯅ ꯂꯩꯔꯝꯂꯦ꯫ ꯃꯁꯤꯒꯤ ꯁꯤꯟ ꯑꯁꯤꯃꯛꯅꯤ ꯐꯤꯂꯝ ꯑꯁꯤꯒꯤ ꯑꯍꯥꯟꯕ ꯁꯤꯟꯗ ꯑꯩꯈꯣꯏꯅ ꯎꯕ ꯐꯪꯈꯤꯕꯗꯨ꯫ ꯃꯁꯤ ꯎꯕꯗꯒꯤ ꯖꯦꯟꯅ ꯈꯪꯂꯦ ꯃꯗꯨꯗꯤ ꯃꯈꯣꯏꯅ ꯑꯥꯔꯊ 1ꯅꯤ ꯍꯥꯏꯅ ꯆꯪꯁꯤꯜꯂꯛꯂꯤꯕ ꯑꯁꯤ ꯑꯥꯔꯊ 1 ꯅꯠꯇꯦ, ꯑꯇꯣꯞꯄ ꯄꯦꯔꯦꯂꯦꯜ ꯑꯣꯏꯕ ꯋꯥꯔꯜ ꯑꯃꯗꯅꯤ ꯍꯥꯏꯕꯁꯤ꯫ ꯑꯁꯨꯝꯅ ꯃꯈꯣꯏ ꯑꯔꯥꯟꯕ ꯋꯥꯔꯜ ꯑꯃꯗ ꯆꯪꯂꯛꯂꯦ ꯍꯥꯏꯗꯨꯅ ꯖꯦꯟꯅ ꯔꯦꯛꯇ ꯍꯥꯏꯔꯕ ꯇꯨꯡꯗ ꯃꯈꯣꯏ ꯑꯅꯤ ꯑꯃꯨꯛ ꯍꯟꯅ ꯃꯈꯣꯏꯅ ꯊꯣꯛꯂꯛꯈꯤꯕ ꯂꯦꯕꯇꯨꯗ ꯂꯥꯛꯂꯦ꯫ ꯍꯧꯖꯤꯛꯇꯤ ꯂꯣꯠꯄ ꯆꯨꯝꯂꯔꯣꯏ ꯈꯜꯂꯗꯨꯅ ꯑꯥꯔꯊ 1ꯒꯤ ꯖꯦꯟꯅ ꯑꯥꯔꯊ 2ꯒꯤ ꯔꯦꯛ ꯑꯁꯤꯗ ꯑꯁꯨꯝꯅ ꯍꯥꯏꯔꯛꯏ, "ꯑꯩꯅ ꯅꯉꯣꯟꯗ ꯍꯥꯏꯅꯤꯡꯕ ꯋꯥꯐꯝ ꯑꯃ ꯂꯩ ꯔꯦꯛ꯫ ꯅꯍꯥꯛꯀꯤ ꯖꯦꯟ ꯑꯗꯨ ꯁꯤꯈ꯭ꯔꯦ꯫ ꯑꯩꯗꯤ ꯑꯇꯣꯞꯄ ꯋꯥꯔꯜ ꯑꯃꯗꯒꯤ ꯂꯥꯛꯄ ꯖꯦꯟꯅꯤ꯫ ꯃꯥꯒꯤ ꯋꯥꯁꯤ ꯇꯥꯕꯗ ꯔꯦꯛꯅ ꯍꯥꯏꯔꯛꯏ, "ꯑꯩꯒꯤ ꯖꯦꯟꯕꯨ ꯁꯤꯈ꯭ꯔꯦ ꯍꯥꯏꯕ? ꯃꯇꯧ ꯀꯝꯗꯧꯅꯅꯣ?" ꯖꯦꯟꯅ ꯈꯨꯝꯂꯛꯏ, "ꯃꯦꯠꯅ ꯃꯍꯥꯛꯄꯨ ꯍꯥꯠꯄ ꯁꯣꯏꯗꯅ ꯑꯣꯏꯔꯝꯒꯅꯤ꯫" ꯃꯇꯥꯡ ꯑꯁꯤꯗ ꯄꯨꯂꯤꯁꯅꯁꯨ ꯂꯦꯕꯀꯤ ꯊꯣꯡ ꯊꯤꯜꯂꯛꯂꯝꯃꯤ꯫ ꯖꯦꯟꯅ ꯍꯥꯏꯔꯛꯏ, "ꯃꯦꯠꯅ ꯑꯩꯒꯤ ꯏꯆꯥꯁꯤꯡ ꯁꯣꯏꯗꯅ ꯐꯥꯖꯤꯜꯂꯝꯕ ꯇꯥꯔꯦ꯫ ꯑꯩ ꯍꯧꯖꯤꯛꯃꯛ ꯌꯨꯝꯗ ꯍꯟꯗꯕ ꯌꯥꯗ꯭ꯔꯦ꯫" ꯔꯦꯛꯅ ꯍꯥꯏꯔꯛꯏ, "ꯅꯍꯥꯛ ꯈꯔ ꯊꯨꯅ ꯆꯠꯈ꯭ꯔꯣ꯫" ꯖꯦꯟꯅ ꯍꯥꯏꯔꯛꯏ, "ꯑꯩ ꯅꯪꯕꯨ ꯉꯥꯏꯒꯦ꯫" ꯔꯦꯛꯅ ꯃꯍꯥꯛꯄꯨ ꯉꯥꯏꯒꯅꯨ ꯍꯥꯏꯅ ꯍꯥꯏꯔꯒ ꯖꯦꯟꯕꯨ ꯑꯥꯔꯊ 1ꯗ ꯊꯥꯈ꯭ꯔꯦ꯫ ꯃꯇꯥꯡ ꯑꯁꯤꯗ ꯄꯨꯂꯤꯁꯀꯤ ꯃꯤꯑꯣꯏ ꯑꯃꯁꯨ ꯆꯪꯁꯤꯜꯂꯛꯇꯨꯅ ꯇꯧꯔꯤꯕ ꯃꯇꯧꯗꯨ ꯎꯕꯗ ꯉꯛꯄꯗ ꯂꯣꯏꯈ꯭ꯔꯦ꯫ ꯃꯊꯪꯒꯤ ꯁꯤꯟꯗ ꯑꯥꯔꯊ 1ꯗ ꯂꯩꯔꯤꯕ ꯃꯦꯠꯄꯨ ꯎꯠꯂꯛꯏ꯫ ꯃꯦꯠꯅ ꯅꯨꯄꯤ ꯑꯃꯒꯤ ꯅꯝꯕꯔꯗ ꯀꯣꯜ ꯇꯧꯗꯨꯅ ꯃꯍꯥꯛ ꯖꯦꯟꯒꯤ ꯑꯅꯧꯕ ꯑꯦꯁꯤꯁꯇꯦꯟꯠꯅꯤ, ꯖꯦꯟꯅ ꯑꯉꯥꯡꯁꯤꯡꯗꯨ ꯂꯧꯔꯨꯆꯣ ꯍꯥꯏꯗꯨꯅ ꯀꯣꯜ ꯇꯧꯔꯛꯄꯅꯤ꯫ ꯑꯉꯥꯡꯁꯤꯡꯗꯨ ꯅꯪꯒꯤ ꯅꯅꯥꯛꯇ ꯂꯩꯕ꯭ꯔꯥ ꯍꯥꯏꯅ ꯍꯪꯂꯛꯏ꯫ ꯅꯨꯄꯤꯗꯨꯅ ꯂꯩꯇꯦ, ꯔꯨꯠꯀꯤ ꯃꯅꯥꯛꯇ ꯂꯩꯈꯤꯕꯅꯤ꯫ ꯔꯦꯛ ꯀꯔꯤ ꯇꯧꯔꯕꯒꯦ ꯍꯥꯏꯅ ꯃꯦꯠꯇ ꯍꯪꯂꯛꯏ꯫ ꯃꯦꯠꯅ ꯔꯦꯛꯇꯨ ꯑꯃꯨꯛ ꯍꯟꯅ ꯎꯕ ꯐꯪꯂꯔꯣꯏ ꯍꯥꯏꯅ ꯈꯨꯝꯈꯤ꯫ ꯑꯗꯨꯒ ꯅꯨꯄꯤꯗꯨꯗ ꯔꯨꯠꯀꯤ ꯑꯦꯗ꯭ꯔꯦꯁ ꯄꯤꯔꯛꯎ ꯍꯥꯏꯔꯝꯃꯤ꯫ ꯍꯧꯖꯤꯛ ꯖꯦꯟ ꯑꯥꯔꯊ 1ꯗ ꯂꯥꯛꯂꯦ꯫ ꯃꯍꯥꯛꯀꯤ ꯃꯁꯥꯁꯤꯁꯨ ꯆꯣꯛꯊꯕꯗ ꯂꯣꯏꯔꯦ꯫ ꯑꯁꯨꯝꯅ ꯃꯍꯥꯛꯅ ꯀꯥꯔ ꯑꯃꯗ ꯇꯣꯡꯗꯨꯅ ꯔꯨꯠꯀꯤ ꯃꯌꯨꯝꯗ ꯌꯥꯝꯅ ꯊꯨꯅ ꯂꯥꯛꯂꯦ꯫ ꯑꯗꯨꯕꯨ ꯔꯨꯠ ꯑꯃꯗꯤ ꯃꯆꯥꯁꯤꯡꯗꯤ ꯌꯨꯝꯗꯨꯗ ꯂꯩꯔꯝꯗ꯭ꯔꯦ꯫ ꯃꯍꯥꯛꯅ ꯔꯨꯠꯇ ꯀꯣꯜ ꯇꯧꯔꯨꯕ ꯃꯇꯝꯗ ꯔꯨꯠꯅ ꯖꯦꯟꯒꯤ ꯃꯆꯥꯁꯤꯡꯗꯨ ꯖꯦꯟꯒꯤ ꯃꯌꯨꯝꯗ ꯑꯣꯏꯅ ꯊꯤꯜꯂꯤ ꯍꯥꯏꯅ ꯔꯨꯠꯅ ꯍꯥꯏꯔꯛꯂꯦ꯫ ꯃꯇꯝꯗꯨꯃꯛꯇꯗ ꯃꯦꯠꯁꯨ ꯔꯨꯠꯀꯤ ꯃꯌꯨꯝꯗ ꯂꯥꯛꯄꯁꯤ ꯖꯦꯟꯅ ꯎꯕꯗꯒꯤ ꯔꯨꯠꯄꯨ ꯃꯆꯥꯁꯤꯡꯒ ꯂꯣꯏꯅꯅ ꯖꯦꯟꯒꯤ ꯃꯌꯨꯝꯗ ꯂꯩꯔꯝꯃꯨ ꯍꯥꯏꯅ ꯍꯥꯏꯔꯒ ꯀꯣꯜꯗꯨ ꯀꯛꯊꯠꯈ꯭ꯔꯦ꯫ ꯃꯦꯠꯅꯁꯨ ꯔꯨꯠꯄꯨ ꯀꯧ ꯀꯧꯗꯨꯅ ꯌꯨꯝ ꯑꯗꯨꯒꯤ ꯃꯅꯨꯡꯗ ꯆꯪꯁꯤꯜꯂꯛꯂꯦ꯫ ꯖꯦꯟꯁꯨ ꯃꯦꯠꯄꯨ ꯎꯍꯟꯗꯅ ꯌꯨꯝ ꯑꯗꯨꯗꯒꯤ ꯌꯥꯝꯅ ꯍꯩꯅ ꯁꯤꯡꯅ ꯅꯥꯟꯊꯣꯛꯇꯨꯅ ꯆꯠꯈ꯭ꯔꯦ꯫ ꯖꯦꯟꯅ ꯃꯌꯨꯝꯗ ꯌꯧꯔꯛꯄ ꯃꯇꯝꯗ ꯔꯨꯠ ꯑꯃꯗꯤ ꯃꯆꯥꯁꯤꯡ ꯑꯁꯣꯏ ꯑꯉꯥꯝ ꯌꯥꯎꯗꯅ ꯂꯩꯔꯝꯕ ꯎꯕꯗ ꯌꯥꯝꯅ ꯍꯔꯥꯎꯖꯔꯝꯃꯤ꯫ ꯃꯇꯝ ꯑꯗꯨꯃꯛꯇꯗ ꯃꯦꯠꯁꯨ ꯌꯨꯝ ꯑꯗꯨꯗ ꯂꯥꯛꯄꯗꯒꯤ ꯖꯦꯟꯅ ꯃꯈꯣꯏ ꯄꯨꯝꯕꯕꯨ ꯂꯣꯠꯅꯕ ꯈꯪꯍꯟꯈ꯭ꯔꯦ꯫ ꯃꯦꯠꯁꯨ ꯌꯨꯝꯗꯨꯗ ꯆꯪꯁꯤꯜꯂꯛꯄ ꯃꯇꯝꯗ ꯖꯦꯟ ꯃꯥꯒꯤ ꯀꯥꯗ ꯐꯝꯂꯝꯕ ꯎꯕꯗ ꯃꯦꯠꯅ ꯉꯛꯅ ꯍꯪꯂꯛꯏ, "ꯅꯪ ꯃꯇꯧ ꯀꯝꯗꯧꯅ ꯑꯃꯨꯛ ꯍꯜꯂꯛꯂꯤꯕꯅꯣ?" ꯍꯧꯖꯤꯛꯇꯤ ꯖꯦꯟꯅꯁꯨ ꯃꯦꯠꯀꯤ ꯑꯔꯣꯟꯕ ꯄꯨꯝꯅꯃꯛ ꯈꯪꯂꯕ ꯃꯔꯝꯅ ꯑꯁꯨꯝꯅ ꯍꯥꯏꯔꯛꯏ, "ꯅꯪꯅ ꯅꯍꯥꯛꯀꯤ ꯖꯦꯟꯗꯨꯗ ꯀꯔꯤ ꯇꯧꯈꯤꯕꯒꯦ ꯍꯥꯏꯕꯁꯤ ꯑꯩꯅ ꯈꯪꯏ꯫" ꯃꯦꯠꯅ ꯈꯨꯝꯂꯛꯏ, "ꯃꯍꯥꯛꯅ ꯔꯦꯛꯀ ꯑꯔꯣꯟꯕ ꯃꯔꯤ ꯂꯩꯅꯕꯒꯤꯗꯃꯛ ꯑꯩꯅ ꯃꯥꯕꯨ ꯍꯥꯠꯈꯤꯕꯅꯤ꯫" ꯑꯁꯨꯝꯅ ꯍꯥꯏꯔꯒ ꯃꯦꯠꯅ ꯖꯦꯟꯕꯨꯁꯨ ꯍꯥꯠꯅꯕ ꯍꯣꯠꯅꯔꯤꯉꯩꯗ ꯖꯦꯛꯅ ꯕꯦꯁꯕꯣꯜ ꯁ꯭ꯇꯤꯛ ꯑꯃꯅ ꯃꯦꯠꯄꯨ ꯃꯀꯣꯛꯇ ꯊꯣꯝꯗꯨꯅ ꯐꯨꯗꯠꯂꯝꯃꯤ꯫ ꯔꯨꯠꯅꯁꯨ ꯃꯦꯠꯀꯤ ꯚꯔꯖꯟ ꯑꯃ ꯑꯃꯨꯛ ꯍꯟꯅ ꯎꯕꯗ ꯌꯥꯝꯅ ꯁꯥꯊꯤꯅ ꯉꯛꯂꯝꯃꯤ꯫ ꯃꯇꯨꯡꯗ ꯃꯦꯠꯄꯨ ꯃꯈꯣꯡ ꯃꯈꯨꯠ ꯄꯨꯟꯁꯤꯜꯂꯒ ꯇꯦꯂꯤꯄꯣꯔꯇꯤꯡ ꯃꯦꯁꯤꯟ ꯑꯗꯨꯒꯤ ꯁꯦꯟꯇꯔ ꯆꯦꯝꯕꯔꯗ ꯍꯥꯞꯆꯤꯜꯂꯦ꯫ ꯃꯇꯝꯗꯨꯗ ꯃꯦꯠꯅ ꯖꯦꯟꯗ, "ꯑꯩ ꯅꯪꯕꯨ ꯂꯦꯝꯅ ꯊꯥꯔꯣꯏ, ꯑꯩ ꯁꯣꯏꯗꯅ ꯑꯃꯨꯛ ꯍꯜꯂꯛꯈꯤꯒꯅꯤ" ꯍꯥꯏꯅ ꯍꯥꯏꯔꯝꯃꯤ꯫ ꯖꯦꯟꯅ ꯆꯦꯝꯕꯔ ꯑꯗꯨꯒꯤ ꯊꯣꯡ ꯂꯣꯟꯁꯤꯜꯂꯝꯃꯤ꯫ ꯁꯃꯟꯊꯥꯅ ꯃꯍꯥꯛ ꯀꯗꯥꯏꯗ ꯊꯥꯒꯗꯧꯔꯤꯕꯅꯣ ꯏꯃꯥ ꯍꯥꯏꯅ ꯍꯪꯂꯛꯏ꯫ ꯖꯦꯟꯅ "ꯑꯩꯈꯣꯏꯗꯒꯤ ꯌꯥꯝꯅ ꯂꯥꯞꯅ ꯃꯐꯝ ꯑꯃꯗ ꯊꯥꯈꯤꯒꯗꯧꯔꯤꯕꯅꯤ" ꯍꯥꯏꯅ ꯈꯨꯝꯂꯒ ꯃꯦꯠꯄꯨ ꯃꯐꯝꯗꯨꯗꯒꯤ ꯇꯦꯂꯤꯄꯣꯔꯠ ꯇꯧꯍꯟꯈ꯭ꯔꯦ꯫ ꯑꯁꯨꯝꯅ ꯇꯝꯊꯤꯔꯕ ꯑꯥꯔꯠꯇꯨꯒꯤ ꯃꯦꯠꯀꯤ ꯃꯈꯨꯠꯇꯒꯤ ꯃꯃꯥ ꯃꯆꯥ ꯑꯍꯨꯝꯒꯤ ꯃꯊ꯭ꯋꯥꯏ ꯍꯤꯡꯖꯍꯧꯔꯦ꯫ ꯍꯧꯖꯤꯛ ꯑꯃꯨꯛ ꯃꯦꯠꯄꯨ ꯑꯩꯈꯣꯏꯅ ꯎꯕ ꯐꯪꯉꯤ꯫ ꯄꯨꯜꯂꯤꯕ ꯊꯧꯔꯤꯁꯤꯡꯁꯤꯕꯨ ꯊꯥꯗꯠꯂꯕ ꯇꯨꯡꯗ ꯃꯍꯥꯛ ꯃꯄꯥꯜꯗ ꯊꯣꯛꯂꯛꯏ꯫ ꯑꯗꯨꯕꯨ ꯃꯍꯥꯛꯅ ꯌꯧꯔꯛꯂꯤꯕ ꯃꯐꯝ ꯑꯁꯤ ꯃꯍꯥꯛꯀꯤ ꯄꯣꯛꯅꯐꯝ ꯑꯣꯏꯔꯤꯕ ꯑꯥꯔꯠꯇꯨꯗ ꯑꯣꯏꯔꯝꯗ꯭ꯔꯦ꯫ ꯌꯥꯝꯅ ꯑꯀꯤꯕꯒꯤ ꯃꯁꯛ ꯑꯣꯏꯔꯕ ꯁꯪꯁꯥꯔ ꯑꯃꯗ ꯃꯍꯥꯛ ꯊꯨꯡꯂꯔꯦ꯫ ꯃꯁꯤꯒꯤ ꯃꯇꯨꯡꯗ ꯊꯥ 2ꯒꯤ ꯃꯇꯨꯡꯒꯤ ꯁꯤꯟ ꯑꯃ ꯑꯃꯨꯛ ꯎꯠꯂꯛꯏ꯫ ꯕ꯭ꯔꯦꯛꯐꯥꯁ ꯇꯧꯕ ꯂꯣꯏꯔꯕ ꯃꯇꯨꯡꯗ ꯔꯨꯠꯅ ꯖꯦꯟꯒꯤ ꯃꯆꯥꯁꯤꯡꯕꯨ ꯁ꯭ꯀꯨꯜꯗ ꯊꯤꯜꯂꯨꯅꯕꯒꯤꯗꯃꯛ ꯖꯦꯛ ꯑꯃꯗꯤ ꯁꯃꯟꯊꯥꯕꯨ ꯄꯨꯗꯨꯅ ꯊꯣꯛꯈ꯭ꯔꯦ꯫ ꯖꯦꯟꯅꯁꯨ ꯔꯨꯠꯄꯨ ꯃꯍꯥꯛꯀꯤ ꯂꯦꯕꯇ ꯀꯣꯐꯤ ꯑꯃ ꯊꯛꯃꯤꯟꯅꯁꯤ ꯍꯥꯏꯅ ꯍꯥꯏꯈꯤ꯫ ꯑꯗꯨꯒ ꯃꯈꯣꯏ ꯊꯣꯛꯈ꯭ꯔꯕ ꯇꯨꯡꯗ ꯑꯥꯔꯠꯇꯨꯒꯤ ꯃꯦꯠꯅ ꯃꯤ ꯍꯥꯠꯄꯗ ꯁꯤꯖꯤꯟꯅꯔꯝꯕ ꯈꯨꯠꯂꯥꯏ ꯑꯗꯨ ꯂꯧꯊꯣꯛꯇꯨꯅ ꯖꯦꯟꯅ ꯌꯦꯡꯍꯧꯏ꯫ ꯃꯇꯝꯗꯨꯗ ꯀꯅꯥꯒꯨꯝꯕ ꯃꯤꯑꯣꯏ ꯑꯃꯅ ꯖꯦꯟꯒꯤ ꯌꯨꯝꯒꯤ ꯊꯣꯡꯗꯨ ꯊꯤꯜꯂꯛꯄꯗꯒꯤ ꯖꯦꯟꯅ ꯊꯣꯡ ꯍꯥꯡꯗꯣꯛꯂꯨꯕ ꯃꯇꯝꯗ ꯑꯥꯔꯠꯇꯨꯒꯤ ꯔꯦꯛ ꯑꯣꯏꯔꯝꯂꯦ꯫ ꯔꯦꯛꯅ ꯖꯦꯟꯗ ꯑꯁꯨꯝꯅ ꯍꯥꯏꯔꯛꯏ, "ꯌꯥꯝꯅ ꯇꯝꯊꯤꯕ ꯊꯧꯗꯣꯛ ꯈꯔ ꯊꯣꯛꯂꯦ꯫ ꯅꯍꯥꯛ ꯑꯔꯥꯟꯕ ꯋꯥꯔꯜꯗ ꯑꯃꯗ ꯂꯩꯔꯦ꯫" ꯑꯁꯨꯝꯅ ꯁꯁꯄꯦꯟꯁ ꯑꯃꯒ ꯂꯣꯏꯅꯅ ꯐꯖꯔꯕ ꯐꯤꯂꯝ ꯑꯁꯤꯁꯨ ꯃꯇꯥꯡ ꯑꯁꯤꯗ ꯂꯣꯏꯁꯤꯜꯂꯦ꯫ ꯐꯤꯂꯝ ꯑꯁꯤꯅ ꯄꯤꯅꯤꯡꯂꯤꯕ ꯄꯥꯎꯖꯦꯜꯁꯤ ꯀꯔꯤꯅꯣ ꯍꯥꯏꯕꯗꯨ ꯑꯗꯣꯝ ꯑꯗꯣꯝꯒꯤ ꯃꯣꯠ ꯀꯃꯦꯟꯠ ꯁꯦꯛꯁꯟꯗ ꯊꯝꯕꯤꯔꯝꯃꯨ꯫ ꯄꯨꯝꯅꯃꯛꯄꯨ ꯑꯃꯨꯛ ꯍꯟꯅ ꯈꯨꯔꯨꯝꯖꯔꯤ꯫